ꯀꯪꯂꯩ ꯄꯨꯡꯃꯌꯣꯜ ꯑꯁꯤꯗꯒꯤ ꯌꯥꯝꯅ ꯑꯔꯥꯞꯄ ꯈꯨꯡꯒꯪ ꯑꯃꯗ ꯌꯥꯝꯅ ꯂꯨꯅ ꯆꯥꯟꯅ ꯇꯤꯟꯅꯖꯕ ꯃꯔꯨꯞ ꯑꯅꯤꯈꯛ ꯂꯩꯔꯝꯕ ꯑꯣꯏꯔꯦ꯫ ꯑꯃꯅ ꯇꯣꯝꯕ, ꯑꯇꯣꯞꯄ ꯑꯃꯗꯨꯅ ꯇꯣꯝꯕꯤ ꯀꯧꯔꯝꯃꯤ꯫ ꯃꯈꯣꯏ ꯑꯅꯤꯒꯤ ꯌꯨꯝꯁꯨ ꯌꯥꯝꯅ ꯅꯛꯅꯩ꯫ ꯑꯉꯥꯡ ꯑꯣꯏꯔꯤꯉꯩꯗꯒꯤ ꯇꯤꯟꯅꯔꯛꯄꯅ ꯌꯨꯝꯕꯥꯜ ꯄꯨꯟꯁꯤꯗ ꯈꯣꯡꯗꯥꯔꯛꯂꯕ ꯐꯥꯎꯕ ꯃꯔꯨꯞ ꯑꯅꯤꯒꯤ ꯅꯨꯡꯁꯤꯅꯕꯗꯤ ꯈꯛ ꯊꯥꯞꯇꯣꯛꯅꯗꯦ꯫ ꯑꯃꯒꯤꯗ ꯏꯟꯁꯥꯡ ꯑꯍꯥꯎꯕ ꯑꯃꯇꯪ ꯊꯣꯡꯕ ꯃꯇꯝꯗ ꯃꯔꯨꯞꯀꯤ ꯁꯔꯨꯛ ꯇꯝꯗ꯭ꯔꯕꯗꯤ ꯌꯣꯠꯄ ꯌꯥꯗꯕ ꯍꯥꯏꯕꯗꯨ ꯑꯣꯏꯔꯝꯃꯤ꯫ ꯑꯗꯨꯝ ꯑꯣꯏꯗꯨꯅꯁꯨ ꯇꯣꯝꯕꯤꯗꯤ ꯌꯥꯝꯅ ꯄꯨꯛꯆꯦꯜ ꯆꯥꯎꯕ, ꯊꯃꯣꯏꯗ ꯑꯃꯛꯄ ꯂꯩꯇꯕ, ꯍꯣꯠꯅꯕ ꯌꯥꯝꯅ ꯀꯟꯕ ꯃꯤꯁꯛꯅꯤ꯫ ꯃꯇꯝ ꯆꯨꯞꯄ ꯂꯩꯇ ꯂꯥꯏꯔ ꯀꯌꯥꯗ ꯃꯇꯦꯡ ꯄꯥꯡꯕ ꯍꯥꯏꯕꯁꯤ ꯃꯍꯥꯛꯀꯤ ꯂꯦꯡꯗꯕ ꯐꯤꯔꯦꯞꯅꯤ꯫ ꯃꯁꯤꯒꯤ ꯑꯣꯟꯅ ꯇꯩꯅꯕꯗ ꯇꯣꯝꯕꯗꯤ ꯃꯕꯨꯛ ꯁꯦꯡꯗꯕ, ꯑꯆꯥꯎꯔꯝ ꯄꯥꯝꯕ, ꯃꯤꯒꯤ ꯅꯨꯡꯉꯥꯏ ꯌꯥꯏꯐꯕ ꯎꯔꯒ ꯃꯈꯣꯏꯗꯧ ꯊꯤꯠꯄ ꯃꯤꯗꯥꯅꯤ꯫ ꯃꯈꯣꯏ ꯑꯅꯤꯃꯛ ꯂꯧꯃꯤ ꯉꯥꯛꯇꯅꯤ꯫ ꯇꯣꯝꯕꯤꯅ ꯁꯨꯕ ꯅꯣꯝꯕ ꯀꯟꯕ ꯑꯃꯗꯤ ꯃꯇꯝꯒꯤ ꯃꯃꯜ ꯈꯪꯕꯅ ꯃꯔꯝ ꯑꯣꯏꯔꯒ ꯃꯍꯥꯛꯀꯤ ꯍꯥꯟꯅ ꯂꯩꯖꯔꯝꯕ ꯂꯧꯐꯝꯗꯒꯤ ꯍꯦꯟꯅ ꯂꯦꯞꯁꯤꯟꯕ ꯉꯝꯖꯔꯝꯃꯤ꯫ ꯇꯣꯝꯕꯗꯤ ꯍꯣꯔꯦꯜ ꯍꯌꯦꯡ ꯉꯥꯏꯔꯤꯉꯩꯗ ꯁꯨꯅꯤꯡꯗꯕꯒꯤ ꯂꯥꯏꯑꯣꯡꯅ ꯅꯥꯕ ꯍꯧꯔꯛꯂꯝꯃꯤ꯫ ꯍꯧꯖꯤꯛꯇꯤ ꯃꯔꯨꯞ ꯑꯅꯤꯒꯤ ꯐꯤꯕꯝ ꯌꯥꯝꯅ ꯈꯦꯠꯅꯔꯦ꯫ ꯇꯣꯝꯕꯤꯗꯤ ꯈꯨꯡꯒꯪ ꯑꯗꯨꯗ ꯁꯦꯜ ꯄꯥꯏꯕ, ꯃꯤꯅ ꯅꯨꯡꯁꯤꯕ, ꯏꯀꯥꯏ ꯈꯨꯝꯅꯕ ꯌꯨꯝꯕꯥꯜ ꯑꯣꯏꯔꯛꯂꯝꯃꯤ꯫ ꯑꯗꯨꯒ ꯇꯣꯝꯕꯅ ꯍꯥꯟꯅꯒꯤ ꯐꯤꯕꯝꯗꯒꯤ ꯍꯦꯟꯕ ꯉꯝꯗꯦ꯫ ꯁꯦꯜ ꯄꯥꯏꯔꯛꯂꯕ ꯃꯇꯝ ꯑꯁꯤꯗ ꯇꯣꯝꯕꯤꯗꯨ ꯃꯤꯌꯥꯝꯅ ꯇꯥ ꯇꯣꯝꯕꯤ ꯀꯧꯅꯔꯝꯕꯗꯒꯤ ꯇꯥꯏꯕꯨꯡꯉꯣ ꯍꯥꯏꯅ ꯃꯤꯡꯒꯧ ꯍꯣꯡꯈ꯭ꯔꯦ꯫ ꯄꯨꯝꯅꯃꯛꯁꯤ ꯎꯔꯒ ꯇꯣꯝꯕꯅ ꯃꯍꯥꯛꯀꯤ ꯃꯔꯨꯞ ꯇꯣꯝꯕꯤꯕꯨ ꯅꯨꯡꯁꯤꯗꯕ, ꯀꯜꯂꯛꯄ ꯍꯦꯜꯂꯛꯂꯝꯃꯤ꯫ ꯂꯧꯔꯣꯛ ꯄꯟꯊꯥ ꯂꯣꯏꯔꯛꯂꯕꯗ ꯇꯣꯝꯕꯤꯒꯤ ꯀꯣꯠꯇꯨ ꯐꯧꯅ ꯆꯣꯠꯅ ꯄꯥꯊꯣꯛꯂꯝꯃꯤ꯫ ꯑꯗꯨꯒ ꯇꯣꯝꯕꯒꯤ ꯂꯧꯐꯝꯗꯤ ꯃꯇꯝ ꯆꯥꯅ ꯏꯊꯩ ꯂꯧꯈꯣꯡ ꯌꯦꯡꯁꯤꯟꯍꯧꯗꯕꯅ ꯂꯧ ꯁꯤꯠꯄ ꯍꯥꯏꯕꯗꯨ ꯑꯣꯏꯔꯝꯃꯤ꯫ ꯃꯔꯝ ꯑꯁꯤꯅ ꯐꯧꯊꯣꯛ ꯇꯪꯈꯥꯏ ꯌꯧꯅ ꯄꯨꯊꯣꯛꯂꯝꯗꯦ꯫ ꯇꯣꯝꯕꯤꯅ ꯃꯍꯥꯛꯀꯤ ꯀꯩꯗꯨ ꯐꯧ ꯊꯝꯕ ꯆꯟꯗꯗꯨꯅ ꯂꯩꯀꯥꯏꯒꯤ ꯂꯩꯇ ꯂꯥꯏꯔ ꯀꯌꯥꯗ ꯃꯇꯦꯡ ꯑꯣꯏꯅ ꯌꯦꯟꯊꯣꯛꯇꯨꯅ ꯄꯤꯊꯣꯛꯂꯝꯃꯤ꯫ ꯃꯁꯤ ꯎꯔꯨꯕꯗ ꯇꯣꯝꯕꯅ ꯃꯊꯃꯣꯏ ꯆꯥꯛꯅ ꯇꯣꯝꯕꯤꯗ ꯍꯥꯏꯔꯝꯃꯤ, "ꯏꯇꯥꯎ ꯇꯣꯝꯕꯤ, ꯀꯔꯤꯅꯣ ꯅꯍꯥꯛꯅ ꯇꯧꯔꯤꯕꯗꯨꯕꯣ? ꯐꯧ ꯃꯈꯩ ꯃꯤꯉꯣꯟꯗ ꯂꯣꯏꯅꯃꯛ ꯄꯤꯊꯣꯛꯀꯗꯧꯔꯤꯕ꯭ꯔꯣ? ꯁꯣꯝꯗꯅ ꯑꯩꯈꯣꯏꯗꯤ ꯐꯧꯊꯣꯛ ꯋꯥꯠꯄꯒꯤ ꯊꯃꯣꯏ ꯂꯥꯏꯃꯟ ꯑꯣꯏꯔꯤ꯫" ꯇꯣꯝꯕꯒꯤ ꯋꯥ ꯑꯗꯨꯗ ꯇꯣꯝꯕꯤꯅ ꯅꯣꯛꯂꯒ ꯈꯨꯝꯃꯤ, "ꯏꯇꯥꯎ, ꯂꯩꯇ ꯂꯥꯏꯔꯁꯤꯡꯗ ꯄꯤꯊꯣꯛꯂꯒ ꯃꯈꯣꯏꯒꯤ ꯊꯃꯣꯏꯗ ꯃꯣꯃꯣꯟ ꯅꯣꯛꯅ ꯍꯟꯈꯤꯕꯗꯨꯅ ꯐꯧꯒꯤ ꯃꯃꯜꯗꯒꯤ ꯍꯦꯟꯅ ꯌꯥꯝꯂꯤꯕꯅꯤ꯫ ꯑꯩꯗꯤ ꯈꯨꯡꯒꯪꯁꯤꯒꯤ ꯃꯤꯁꯤꯡꯁꯦ ꯌꯥꯝꯅ ꯅꯨꯡꯁꯤ꯫ ꯃꯌꯨꯝꯗ ꯍꯪꯒꯥꯝ ꯄꯦꯔꯦ ꯐꯖꯕ ꯑꯃꯇꯪ ꯍꯧꯕꯕꯨ ꯇꯥꯏꯕꯨꯡꯉꯣ, ꯏꯅꯝꯁꯤ ꯍꯥꯏꯗꯨꯅ ꯍꯦꯛꯇ ꯄꯤꯔꯛꯄ꯫ ꯁꯤꯗꯕꯨ ꯑꯩꯅ ꯃꯈꯣꯏꯕꯨ ꯃꯤꯔꯥꯏꯕ ꯌꯥꯔꯤꯕ꯭ꯔꯣ?" ꯇꯣꯝꯕꯤꯒꯤ ꯏꯇꯤꯡ ꯇꯤꯡꯕ ꯋꯥꯍꯩꯗꯨ ꯇꯥꯔꯒ ꯇꯣꯝꯕ ꯃꯃꯥꯏ ꯉꯥꯡꯂꯞ ꯇꯧꯏ, ꯑꯗꯨꯒ ꯈꯨꯝꯂꯝꯃꯤ, "ꯑꯗꯨꯕꯨꯗꯤ ꯏꯇꯥꯎ, ꯌꯥꯝꯅ ꯆꯨꯝꯃꯤ꯫ ꯑꯩꯈꯣꯏꯗꯤ ꯂꯩꯇꯕꯅ ꯋꯥ ꯈꯪꯗꯦ ꯍꯥꯏꯕꯗꯨ ꯇꯥꯔꯦ꯫" ꯇꯣꯝꯕꯤꯅ ꯍꯥꯏꯔꯝꯃꯤ, "ꯐꯔꯦꯅꯦ ꯏꯇꯥꯎ, ꯏꯇꯥꯎꯒꯤ ꯐꯧꯕꯨ ꯀꯌꯥꯝ ꯊꯣꯛꯄꯒꯦ?" "ꯏꯇꯥꯎ, ꯑꯩ ꯍꯥꯏꯅꯤꯡꯗꯦꯗ, ꯏꯆꯤꯟꯁꯤꯅ ꯀꯔꯤꯃꯠꯇ ꯍꯦꯛ ꯌꯥꯗ꯭ꯔꯦ꯫ ꯍꯟꯗꯛꯀꯤ ꯀꯨꯝꯁꯤꯗꯤꯕ ꯑꯣꯟꯊꯣꯛꯄ ꯍꯥꯏꯕꯗꯨꯅꯤ꯫" ꯑꯁꯨꯝꯅ ꯍꯥꯏꯗꯨꯅ ꯃꯃꯥꯏ ꯁꯨꯛꯊꯩ꯫ ꯇꯣꯝꯕꯤꯅ ꯈꯪꯂꯗꯨꯅ ꯍꯥꯏꯔꯝꯃꯤ, "ꯏꯇꯥꯎ, ꯆꯨꯝꯅꯇꯪ ꯍꯪꯕꯅꯤꯗ, ꯋꯥꯈꯜ ꯅꯨꯡꯉꯥꯏꯇꯕ ꯇꯧꯒꯅꯨ꯫ ꯅꯪꯗꯤ ꯑꯩꯒꯤ ꯃꯔꯨꯞꯅꯤ꯫ ꯏꯇꯥꯎꯅ ꯋꯥꯠꯂꯤꯕ ꯃꯈꯩ ꯅꯇꯥꯎꯒꯤ ꯀꯩꯗꯒꯤ ꯐꯧ ꯂꯧꯖꯧꯁꯦ꯫ ꯅꯍꯥꯛꯀ ꯑꯩꯒꯗꯤ ꯊꯋꯥꯏ ꯑꯃꯠꯇꯅꯤ, ꯀꯥꯎꯔꯕ꯭ꯔꯣ?" ꯑꯁꯨꯝꯅ ꯇꯣꯝꯕꯤꯅ ꯐꯧ ꯁꯪꯕꯥꯏ ꯈꯔ ꯈꯥꯏꯗꯣꯛꯂꯝꯃꯤ, ꯃꯇꯥꯎꯗ ꯄꯤꯔꯝꯃꯤ꯫ "ꯋꯥꯠꯂꯕꯁꯨ ꯅꯁꯥꯅ ꯑꯗꯨꯝ ꯂꯧ" ꯍꯥꯏꯔꯝꯃꯤ꯫ ꯇꯣꯝꯕꯤꯅ ꯊꯃꯣꯏ ꯁꯦꯡꯅ ꯍꯥꯏꯖꯔꯕꯁꯨ, ꯃꯕꯨꯛ ꯐꯠꯇꯕ ꯇꯣꯝꯕꯅ ꯏꯀꯥꯏꯅ ꯐꯧ ꯄꯨꯗꯨꯅ ꯃꯌꯨꯝꯗ ꯌꯧꯔꯛꯂꯝꯃꯤ꯫ ꯃꯌꯨꯝ ꯌꯧꯕꯒꯗꯤ ꯃꯍꯥꯛꯀꯤ ꯅꯨꯄꯤꯅ ꯍꯥꯏꯔꯝꯃꯤ, "ꯀꯗꯥꯏꯗꯒꯤ ꯐꯧꯅꯣ ꯄꯨꯕꯤꯔꯛꯂꯤꯕꯁꯤꯕꯣ? ꯐꯧꯗꯥꯁꯦꯜ ꯊꯥꯈꯤꯕꯁꯨ ꯅꯠꯇꯦ꯫" "ꯌꯦ, ꯏꯇꯥꯎꯅ ꯄꯤꯔꯛꯄꯅꯤ꯫ ꯃꯥꯒꯤꯗꯤ ꯐꯧꯅ ꯑꯃꯨꯛ ꯇꯣꯏꯕ, ꯀꯩ ꯐꯥꯎꯕ ꯊꯝꯐꯝ ꯂꯩꯍꯧꯗ꯭ꯔꯦ꯫ ꯈꯪꯗ꯭ꯔꯦꯗ ꯇꯧꯔꯤꯁꯦ꯫ ꯏꯅꯥꯛ ꯈꯨꯟꯕꯗ ꯐꯧꯍꯩꯕꯤꯅ ꯆꯥꯟꯕꯤ, ꯂꯥꯏꯔꯕ ꯑꯩꯈꯣꯏꯗꯅ ꯇꯤꯟꯖꯪ ꯀꯥꯏꯖꯪ ꯉꯥꯛꯇ꯫" "ꯍꯣ, ꯑꯗꯨꯒꯤ ꯉꯥꯛꯁꯨ ꯈꯟꯕꯤꯔꯨꯅꯨꯑꯣ, ꯃꯣꯏ ꯃꯄꯥ꯫ ꯇꯥꯏꯕꯨꯡꯉꯣ ꯍꯣꯏꯗꯤ ꯍꯣꯠꯅꯕ ꯌꯥꯝꯅ ꯀꯜꯂꯤ꯫ ꯂꯩꯀꯥꯏꯁꯤꯗ ꯇꯥꯏꯕꯨꯡꯉꯣꯒꯤ ꯁꯦꯜ ꯇꯣꯟꯗꯕ ꯏꯃꯨꯡ ꯀꯌꯥꯕꯨ ꯌꯥꯎꯕꯒꯦ? ꯃꯗꯨꯁꯨ ꯁꯦꯟꯗꯣꯏꯒ ꯂꯧꯕꯤꯕ ꯅꯠꯇꯦ꯫" "ꯍꯥꯏ ꯅꯨꯄꯤ, ꯑꯗꯨꯒꯤ ꯉꯥꯛꯁꯨ ꯅꯠꯇꯦꯅꯦꯍꯦ꯫ ꯃꯍꯥꯛꯁꯦ ꯁꯦꯜ ꯄꯥꯏꯕꯒꯤ ꯃꯇꯤꯛ ꯅꯥꯄꯜ ꯑꯃ ꯌꯥꯎꯔꯤꯌꯦ꯫ ꯑꯩꯅ ꯍꯥꯏꯗ꯭ꯔꯕꯁꯨ ꯃꯍꯥꯛꯅ ꯃꯇꯥꯎ ꯑꯩꯁꯦ ꯂꯥꯏꯔꯩ ꯈꯪꯂꯤꯕꯅꯤ꯫ ꯃꯁꯥꯅ ꯈꯔꯁꯨ ꯃꯄꯤꯔꯛꯎꯗꯅ꯫ ꯑꯩꯅ ꯍꯥꯏꯔꯕ ꯀꯥꯟꯗꯗ ꯃꯄꯤꯔꯛꯄ꯫ ꯉꯁꯤ ꯃꯍꯥꯛꯅ ꯂꯩꯀꯥꯏꯗ ꯂꯦꯝꯅ ꯌꯦꯟꯊꯣꯛꯄ ꯐꯧꯕꯣꯠꯁꯦ ꯆꯥꯎꯔꯥꯛꯅ ꯐꯧꯕꯣꯠ 100 ꯍꯦꯜꯂꯝꯅꯤ꯫ ꯑꯗꯨꯕꯨꯗꯤ ꯌꯦꯡꯕ ꯇꯥꯔꯦꯗꯅ꯫ ꯃꯍꯥꯛ ꯅꯣꯡꯃꯗꯤ ꯇꯣꯝꯕ ꯑꯩꯒꯤ ꯏꯇꯤꯛ ꯈꯪꯍꯟꯒꯦꯗꯣ꯫" "ꯃꯈꯣꯏ ꯃꯄꯥ, ꯇꯥꯅꯤꯡꯗꯦꯗ꯫ ꯅꯪꯁꯨ ꯑꯗꯨꯛ ꯂꯨꯅ ꯇꯤꯟꯅꯕ ꯃꯔꯨꯞꯇꯨꯗ ꯑꯗꯨꯝꯅ ꯈꯟꯕ ꯍꯧꯅꯗꯦ꯫" "ꯅꯨꯄꯤ, ꯅꯪꯁꯨ ꯅꯅꯝ ꯇꯠꯀꯅꯤ ꯉꯁꯤꯀꯣ꯫ ꯇꯥ ꯇꯣꯝꯕꯤꯗꯪ ꯀꯧꯕ ꯌꯥꯗꯕ꯭ꯔꯣ? ꯇꯥꯏꯕꯨꯡꯉꯣ ꯀꯥꯏꯅ ꯃꯔꯩꯒ ꯀꯣꯜꯂꯒ ꯍꯥꯏꯔꯗꯅ, ꯅꯣꯏ ꯅꯄꯥꯒꯤ ꯇꯥꯏꯕꯨꯡꯉꯣꯔꯣ?" ꯑꯁꯨꯝꯅ ꯇꯣꯝꯕ ꯑꯃꯁꯨꯡ ꯃꯍꯥꯛꯀꯤ ꯅꯨꯄꯤ ꯊꯣꯏꯅꯨ ꯆꯤꯟꯗꯥ ꯄꯥꯎꯗꯥꯅꯗꯨꯅ ꯈꯠꯅꯩ꯫ ꯏꯃꯨꯡ ꯀꯥꯡ ꯈꯣꯡ ꯆꯥꯏꯔꯝꯃꯤ꯫ ꯍꯥꯏꯔꯤꯕ ꯇꯥꯟꯖꯥ ꯑꯁꯤꯗ ꯇꯣꯝꯕꯤꯅ ꯃꯄꯥꯜꯗꯒꯤ ꯀꯧꯔꯛꯂꯝꯃꯤ꯫ "ꯑꯣ, ꯏꯇꯥꯎ, ꯏꯇꯥꯎ ꯆꯠꯊꯣꯛꯈꯤꯕ꯭ꯔꯣ?" ꯇꯣꯝꯕꯤꯒꯤ ꯈꯣꯟꯖꯦꯜ ꯇꯥꯕꯗ ꯇꯣꯝꯕ ꯊꯣꯔꯛꯂꯝꯃꯤ꯫ ꯃꯇꯥꯎꯕꯨ ꯇꯔꯥꯝꯅ ꯑꯣꯛꯂꯝꯃꯤ꯫ ꯇꯣꯝꯕꯤꯅ ꯈꯥꯎꯗꯒꯤ ꯉꯥ ꯑꯆꯧꯕ ꯑꯃ ꯄꯨꯊꯣꯔꯛꯂꯒ ꯍꯥꯏꯔꯝꯃꯤ, "ꯁꯦ ꯏꯇꯥꯎ, ꯅꯆꯜ ꯅꯨꯄꯤ ꯍꯥꯀꯨꯝ ꯂꯨꯍꯣꯡꯈꯤꯕꯗꯨꯅ ꯊꯤꯜꯂꯛꯂꯝꯕꯅꯤ꯫ ꯌꯥꯝꯃꯜꯂꯤ ꯍꯥꯏꯗꯅ ꯏꯇꯥꯎꯒꯤ ꯁꯔꯨꯛ ꯄꯨꯔꯛꯄꯅꯤ꯫" ꯇꯣꯝꯕ ꯉꯥꯗꯨ ꯍꯔꯥꯎꯅ ꯂꯧꯁꯤꯜꯂꯤ꯫ ꯇꯣꯝꯕꯤꯁꯨ ꯆꯠꯈ꯭ꯔꯦ꯫ ꯃꯍꯥꯛ ꯆꯠꯈ꯭ꯔꯕꯗ ꯊꯣꯏꯅꯨꯅ ꯆꯥꯛꯈꯨꯝ ꯆꯪꯈ꯭ꯔꯦ꯫ ꯇꯣꯝꯕꯅ ꯁꯨꯃꯥꯡꯗ ꯉꯥꯗꯨ ꯄꯨꯊꯣꯛꯂꯒ ꯁꯦꯝ ꯁꯥꯔꯝꯃꯤ꯫ ꯃꯆꯤꯟꯗꯁꯨ ꯁꯣꯜꯂꯤ, "ꯉꯥꯗꯥꯁꯤꯒ ꯊꯥꯡꯗꯥꯁꯤꯒ!" ꯑꯁꯨꯝꯅ ꯉꯥ ꯊꯣꯡꯕ ꯂꯣꯏꯔꯗꯨꯅ ꯃꯇꯩ ꯃꯅꯥꯎ ꯅꯣꯛ ꯅꯣꯛꯇꯨꯅ ꯃꯆꯥ ꯃꯌꯥꯝꯗꯨꯒ ꯂꯣꯏꯅꯅ ꯆꯥꯃꯤꯟꯅꯔꯝꯃꯤ꯫ ꯅꯣꯡꯃꯒꯤ ꯅꯨꯡꯊꯤꯜ ꯑꯃ ꯇꯣꯝꯕ ꯑꯃꯁꯨꯡ ꯇꯣꯝꯕꯤ ꯂꯝꯕꯤꯗ ꯁꯥꯖꯦꯜ ꯑꯣꯏꯅ ꯆꯠꯃꯤꯟꯅꯩ꯫ ꯂꯝꯕꯦꯜꯗ ꯊꯦꯡꯅꯕ ꯃꯤꯁꯤꯡꯅ ꯇꯣꯝꯕꯤꯕꯨ ꯎꯕꯗ, "ꯇꯥꯏꯕꯨꯡꯉꯣ, ꯈꯨꯔꯨꯝꯖꯔꯤ, ꯀꯗꯥꯏꯗ ꯂꯦꯡꯕꯤꯒꯗꯧꯔꯤꯕꯅꯣ?" ꯍꯥꯏꯕꯅꯆꯤꯡꯕ ꯍꯥꯏꯅꯔꯛꯂꯝꯃꯤ꯫ ꯇꯣꯝꯕꯕꯨꯗꯤ ꯀꯅꯥꯅꯁꯨ ꯀꯧꯕꯤꯔꯝꯗꯦ꯫ ꯅꯨꯃꯤꯠꯇꯨ ꯇꯁꯦꯡꯅ ꯇꯣꯝꯕ ꯏꯀꯥꯏ ꯅꯨꯡꯁꯤ ꯌꯥꯅꯈ꯭ꯔꯦ꯫ ꯃꯍꯥꯛꯄꯨ ꯈꯨꯡꯒꯪꯗꯨꯗ ꯀꯅꯥꯅꯁꯨ ꯃꯁꯛ ꯈꯪꯕꯤꯗꯦ꯫ ꯃꯁꯤꯅ ꯃꯔꯝ ꯑꯣꯏꯔꯒ ꯃꯊꯃꯣꯏ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯝꯃꯤ꯫ ꯇꯣꯝꯕꯤꯕꯨ ꯃꯥꯡꯍꯟꯅꯅꯕ ꯐꯤꯔꯦꯞ ꯂꯧꯔꯛꯂꯝꯃꯤ꯫ ꯃꯈꯣꯏ ꯑꯅꯤ ꯃꯌꯨꯝꯗ ꯆꯪꯅꯔꯁꯤ ꯍꯥꯏꯗꯨꯅ ꯃꯌꯨꯝ ꯃꯌꯨꯝꯗ ꯆꯪꯅꯈ꯭ꯔꯦ꯫ ꯇꯣꯝꯕ ꯃꯌꯨꯝ ꯆꯪꯂꯒ ꯃꯍꯥꯛꯀꯤ ꯅꯨꯡꯉꯥꯏꯇꯕ ꯋꯥꯗꯨ ꯊꯣꯏꯅꯨꯗ ꯇꯝꯂꯝꯃꯤ꯫ ꯊꯣꯏꯅꯨꯁꯨ ꯇꯣꯝꯕꯒꯤ ꯅꯨꯄꯤꯅꯤ, ꯍꯨꯔꯥꯟꯕꯒꯤ ꯅꯨꯄꯤ ꯍꯨꯔꯥꯟꯕꯤꯅꯤ ꯍꯥꯏꯕꯗ ꯖꯨꯠ ꯆꯥꯏ꯫ ꯃꯍꯥꯛꯅ ꯁꯥꯎꯅꯤꯡꯕꯒꯤ ꯃꯔꯝꯅ ꯊꯕꯛ ꯏꯟꯈꯥꯡ ꯆꯠꯊꯣꯛꯄ ꯃꯇꯝꯗ ꯇꯣꯝꯕꯤꯒꯤ ꯅꯨꯄꯤ ꯇꯝꯐꯥꯅ ꯃꯅꯥꯗ ꯁꯅꯥꯅ ꯇꯦꯛꯊꯕ ꯃꯈꯩ ꯁꯤꯕꯗꯨ ꯃꯍꯥꯛꯁꯨ ꯀꯜꯂꯛꯂꯤꯕꯅꯤ꯫ ꯃꯔꯝ ꯑꯁꯤꯅ ꯇꯝꯐꯥ ꯅꯨꯡꯁꯤꯗꯕꯗꯒꯤ ꯇꯣꯝꯕꯤꯕꯨ ꯃꯥꯡꯅꯅꯕ ꯍꯣꯠꯅꯕ ꯊꯧꯔꯥꯡꯗ ꯃꯥꯁꯨ ꯈꯨꯠ ꯊꯥꯕ ꯄꯥꯝꯂꯝꯃꯤ꯫ ꯃꯇꯩ ꯃꯅꯥꯎ ꯋꯥ ꯈꯔ ꯈꯟꯅꯔꯕ ꯃꯇꯨꯡꯗ ꯇꯣꯝꯕ ꯁꯦꯟꯖꯥꯎ ꯄꯥꯏꯕ ꯈꯨꯂꯥꯛꯄ ꯁꯥꯖꯧꯒꯤ ꯃꯌꯨꯝꯗ ꯂꯥꯛꯂꯝꯃꯤ꯫ ꯑꯗꯨꯒ ꯍꯥꯏꯔꯝꯃꯤ, "ꯈꯨꯔꯥꯏꯕꯨꯡꯉꯣ, ꯈꯨꯔꯨꯝꯖꯔꯤ꯫" ꯁꯥꯖꯧꯅ ꯈꯨꯝꯃꯤ, "ꯏꯕꯨꯡꯉꯣ, "ꯅꯍꯥꯛꯄꯨ ꯇꯣꯝꯕ ꯅꯠꯇꯕ꯭ꯔꯣ? ꯈꯨꯔꯥꯒꯤꯗ ꯂꯥꯛꯊꯣꯛꯇꯨꯅ ꯂꯥꯛꯄꯕꯨ ꯀꯔꯤ ꯇꯥꯟꯅꯁꯦꯕ?" ꯇꯣꯝꯕꯅ ꯈꯨꯝꯃꯤ, "ꯈꯨꯔꯥ ꯏꯕꯨꯡꯉꯣ, ꯂꯩꯀꯥꯏꯁꯤꯗ ꯁꯦꯜ ꯅꯤꯡꯊꯤꯅ ꯄꯥꯏꯕꯁꯦ ꯇꯣꯝꯕꯤ ꯃꯉꯥꯏꯔꯦ꯫ ꯃꯤ ꯈꯨꯗꯤꯡ ꯇꯣꯝꯕꯤ, ꯇꯣꯝꯕꯤꯗ ꯍꯥꯏꯅꯔꯕꯅꯤ꯫ ꯑꯃ ꯇꯧꯔꯦ ꯇꯣꯝꯕꯤ, ꯑꯃ ꯇꯧꯔꯦ ꯇꯣꯝꯕꯤ꯫ ꯑꯩꯗꯤ ꯌꯨꯝꯕꯨ ꯍꯣꯡꯂꯁꯤꯔ ꯈꯜꯂꯕꯅꯤꯗ꯫" ꯁꯥꯖꯧꯅ ꯈꯨꯝꯃꯤ, "ꯑꯗꯨꯕꯨ ꯀꯩꯗꯧꯔꯕꯒꯦꯅꯦ ꯇꯣꯝꯕ? ꯅꯨꯄꯥ ꯃꯆꯥꯗꯨ ꯃꯕꯨꯛꯆꯦꯜ ꯁꯦꯡꯉꯤ, ꯂꯩꯇ ꯂꯥꯏꯔ ꯀꯌꯥꯗ ꯃꯇꯦꯡ ꯄꯥꯡꯒꯜꯂꯤ ꯍꯥꯏꯅꯩ꯫ ꯑꯃꯔꯣꯝꯗ ꯅꯈꯣꯏ ꯑꯅꯤꯗꯤ ꯃꯔꯨꯞꯅꯤꯗꯣ, ꯑꯃꯅ ꯑꯃꯕꯨ ꯊꯥꯗꯣꯛꯅꯗꯦ꯫ ꯅꯠꯇꯦ, ꯃꯍꯥꯛꯅ ꯅꯉꯣꯟꯗ ꯀꯔꯤ ꯍꯥꯏꯔꯛꯂꯕꯒꯦ, ꯅꯪꯅ ꯑꯗꯨꯛ ꯁꯥꯎꯔꯤꯕꯗꯨꯕꯣ?" "ꯈꯨꯔꯥ ꯏꯕꯨꯡꯉꯣ, ꯑꯩꯁꯨ ꯍꯥꯟꯅꯗꯤ ꯃꯍꯥꯛꯁꯦ ꯑꯗꯨꯝꯅ ꯐꯅ ꯈꯜꯂꯝꯕꯅꯤ꯫ ꯍꯧꯖꯤꯛꯇꯤ ꯃꯍꯥꯛꯁꯤ ꯈꯨꯔꯥꯒꯤ ꯌꯦꯛꯅꯕ ꯑꯣꯏꯔꯛꯂꯒꯅꯤꯗꯣ꯫ ꯌꯦꯡꯉꯨꯅꯦ, ꯃꯍꯥꯛꯅ ꯁꯦꯜ ꯄꯤ ꯄꯤꯗꯅ ꯃꯤꯆꯪ ꯈꯣꯝꯂꯦ꯫ ꯈꯨꯔꯥ ꯏꯕꯨꯡꯉꯣꯅ ꯈꯨꯂꯥꯛꯄ ꯑꯣꯏꯕꯁꯤ ꯃꯍꯥꯛꯅ ꯃꯨꯟꯈꯤꯕꯁꯨ ꯌꯥꯔꯤꯕꯅꯤ꯫" ꯁꯥꯖꯧ ꯉꯥꯏꯍꯥꯛ ꯇꯨꯃꯤꯟ ꯂꯩ, ꯑꯗꯨꯒ ꯍꯥꯏꯔꯝꯃꯤ, "ꯏꯕꯨꯡꯉꯣ, ꯋꯥꯐꯝꯗꯨꯃꯗꯤ ꯑꯩꯒꯤ ꯋꯥꯈꯜꯅ ꯂꯥꯝꯕ ꯐꯪꯗ꯭ꯔꯦꯅꯦꯍꯦ꯫ ꯑꯗꯨꯕꯨꯅꯦ, ꯃꯍꯥꯛꯄꯨ ꯀꯔꯝꯅ ꯅꯝꯊꯅꯤ? ꯏꯁꯨꯡ ꯏꯃꯥꯟꯅꯕꯁꯨ ꯅꯠꯇꯦ, ꯑꯉꯥꯡꯅꯤꯗꯣ꯫ ꯂꯧꯁꯤꯡꯗ ꯁꯦꯜꯗ ꯍꯥꯏꯔꯕꯁꯨ ꯃꯍꯥꯛꯅ ꯑꯩꯉꯣꯟꯗꯒꯤ ꯂꯥꯈꯥ ꯍꯦꯜꯂꯤ꯫ ꯂꯨꯈ꯭ꯔꯦꯗ꯫" "ꯑꯦ, ꯈꯨꯔꯥ ꯏꯕꯨꯡꯉꯣ, ꯑꯗꯨꯒꯤꯗꯤ ꯑꯩ ꯁꯤꯟꯖꯔꯛꯀꯦ, ꯅꯆꯥ ꯂꯩꯖꯔꯤ꯫" ꯑꯁꯨꯝꯅ ꯏꯆꯨꯝ ꯆꯨꯝꯅ ꯂꯩꯖꯕ ꯑꯍꯜ ꯈꯨꯂꯥꯛꯄꯒꯤ ꯋꯥꯈꯜꯗꯨ ꯇꯣꯝꯕꯅ ꯏꯔꯥꯏ ꯂꯥꯏꯅ ꯍꯨ ꯀꯥꯝꯁꯤꯟꯈ꯭ꯔꯦ꯫ ꯃꯈꯣꯏ ꯑꯅꯤꯒꯤ ꯂꯥꯂꯣꯡ ꯑꯣꯏꯅ ꯈꯨꯟꯒꯤ ꯑꯍꯜ ꯑꯃ ꯁꯦꯜ ꯄꯤꯔꯒ ꯅꯦꯛꯂꯝꯃꯤ꯫ ꯃꯊꯪꯒꯤ ꯑꯌꯨꯛꯇ ꯇꯣꯝꯕꯤꯒꯤ ꯌꯨꯝꯗ ꯑꯍꯜ ꯑꯣꯏꯔꯕ ꯅꯨꯄꯥ ꯑꯃ ꯀꯞꯂ ꯀꯞꯂꯗꯨꯅ ꯂꯥꯛꯂꯒ ꯍꯥꯏꯔꯝꯃꯤ, "ꯏꯕꯨꯡꯉꯣ ꯇꯣꯝꯕꯤ, ꯏꯆꯥ ꯅꯠꯇꯅ ꯃꯥꯂꯦꯝꯁꯤꯗ ꯂꯥꯏꯔꯕ ꯑꯩꯕꯨ ꯅꯨꯡꯁꯤꯕꯤꯕ ꯃꯤ ꯂꯩꯔꯔꯣꯏꯗꯣ꯫" ꯇꯣꯝꯕꯤꯅ ꯌꯥꯝꯅ ꯉꯛꯅ ꯈꯨꯝꯃꯤ, "ꯏꯄꯜ ꯏꯕꯨꯡꯉꯣ, ꯀꯔꯤ ꯇꯧꯕ ꯌꯥꯎꯔꯕꯒꯦ? ꯅꯆꯥꯅ ꯄꯥꯡꯕ ꯌꯥꯕ ꯃꯇꯦꯡ ꯑꯣꯏꯔꯒꯗꯤ ꯍꯦꯛꯇꯃꯛ ꯄꯥꯡꯊꯣꯛꯆꯒꯦ꯫" "ꯏꯕꯨꯡꯉꯣ, ꯁꯨꯝꯗꯧꯕꯅꯤ꯫ ꯈꯨꯔꯥꯅ ꯂꯥꯏꯔꯕ ꯑꯣꯏꯔꯨꯕꯅ ꯅꯆꯜ ꯅꯨꯄꯤ ꯑꯃꯈꯛ ꯌꯥꯎꯖꯕꯗꯣ ꯍꯌꯦꯡ ꯂꯨꯍꯣꯡꯒꯗꯧꯔꯤ꯫ ꯃꯔꯝ ꯑꯗꯨꯅ ꯈꯨꯔꯥꯅ ꯑꯋꯨꯟꯄꯣꯠ ꯑꯣꯏꯅꯅꯕ ꯍꯥꯏꯗꯨꯅ ꯆꯍꯤ ꯀꯌꯥꯒꯤ ꯃꯃꯥꯡꯗꯒꯤ ꯁꯦꯜ ꯑꯃꯗꯤ ꯁꯅꯥ ꯂꯨꯄꯥ ꯈꯔ ꯊꯝꯖꯕꯅꯤ꯫ ꯑꯗꯨꯕꯨ ꯍꯧꯈꯤꯕ ꯑꯍꯤꯡ ꯑꯃꯗ ꯂꯣꯏꯅꯃꯛ ꯍꯨꯔꯥꯟꯕꯤꯈ꯭ꯔꯦ꯫" ꯋꯥꯐꯝꯁꯤ ꯅꯤꯡꯊꯧꯗ ꯆꯠꯂꯒ ꯋꯥꯀꯠꯆꯔꯨꯕꯗꯁꯨ ꯃꯥꯏ ꯄꯥꯛꯈꯤꯗ꯭ꯔꯦ꯫ ꯍꯧꯖꯤꯛ ꯏꯄꯜ ꯑꯃꯗꯤ ꯅꯆꯜ ꯅꯨꯄꯤ ꯃꯤꯌꯥꯝ ꯃꯃꯥꯡꯗ ꯁꯤꯈꯤꯕꯅ ꯐꯔꯕꯅꯤ꯫" ꯑꯁꯨꯝꯅ ꯍꯥꯏꯗꯨꯅ ꯊꯃꯣꯏ ꯁꯣꯛꯅ ꯀꯞꯂꯝꯃꯤ꯫ ꯑꯁꯨꯝꯅ ꯇꯣꯝꯕꯤꯅ ꯑꯍꯜꯗꯨꯒꯤ ꯑꯋꯥꯕ ꯈꯪꯂꯗꯨꯅ ꯁꯦꯜ ꯑꯃꯗꯤ ꯁꯅꯥꯒꯤ ꯃꯇꯦꯡ ꯄꯥꯡꯅꯤꯡꯂꯝꯃꯤ꯫ ꯇꯧꯕꯇꯕꯨ ꯈꯨꯗꯛꯇ ꯁꯦꯜꯐꯝꯗꯨ ꯁꯨꯐꯥꯠꯇ꯭ꯔꯦ꯫ ꯃꯔꯝ ꯑꯁꯤꯅ ꯃꯍꯥꯛꯀꯤ ꯃꯔꯨꯞ ꯇꯣꯝꯕꯕꯨ ꯋꯥ ꯇꯥꯅꯅꯕꯒꯤꯗꯃꯛ ꯃꯌꯨꯝꯗ ꯀꯧꯔꯝꯃꯤ꯫ ꯇꯣꯝꯕ ꯂꯥꯛꯂꯕꯗ ꯇꯣꯝꯕꯤꯅ ꯍꯥꯏꯔꯝꯃꯤ, "ꯏꯇꯥꯎ, ꯏꯄꯜꯒꯤ ꯃꯆꯥꯅꯨꯄꯤ ꯍꯌꯦꯡ ꯂꯨꯍꯣꯡꯅꯅꯕ ꯁꯦꯜꯐꯝ ꯈꯔ ꯆꯤꯜꯂꯦ ꯍꯥꯏꯔꯤ꯫ ꯃꯇꯦꯡ ꯌꯥꯝꯅ ꯄꯥꯡꯅꯤꯡꯏ꯫ ꯍꯧꯖꯤꯛ ꯑꯩꯒꯤ ꯈꯨꯠꯇꯗꯤ ꯑꯁꯨꯛ ꯌꯥꯝꯕ ꯁꯦꯟꯐꯝꯗꯤ ꯂꯩꯇꯦꯗꯣ꯫ ꯊꯥꯈꯥꯏ ꯑꯃ ꯂꯩꯔꯒꯗꯤ ꯑꯩꯒꯤ ꯃꯍꯩ ꯃꯔꯣꯡꯁꯤꯡꯁꯦ ꯌꯣꯟꯈꯤꯕꯒꯤ ꯁꯦꯟꯐꯝ ꯌꯧꯔꯛꯂꯒꯗꯤ ꯏꯀꯣꯝ ꯀꯣꯝꯅ ꯂꯩꯗꯧꯔꯤꯕꯅꯤ꯫ ꯀꯝꯗꯧꯁꯤꯒꯦ ꯏꯇꯥꯎ? ꯏꯇꯥꯎꯒꯤ ꯁꯦꯜꯒ ꯂꯩꯕ꯭ꯔꯥ? ꯈꯖꯤꯛꯇꯪ ꯄꯨꯖꯒꯦ꯫" ꯇꯣꯝꯕꯅ ꯈꯨꯝꯃꯤ, "ꯑꯁ, ꯏꯇꯥꯎꯒꯤ ꯋꯥꯔꯤꯁꯤ ꯌꯥꯝꯅꯕꯨ ꯄꯨꯛꯅꯤꯡ ꯅꯨꯡꯁꯤꯕ ꯐꯥꯎꯏ꯫ ꯃꯇꯝ ꯆꯨꯞꯄ ꯑꯋꯥꯠ ꯑꯄꯥ ꯂꯩꯇ꯭ꯔꯕ ꯏꯇꯥꯎꯅ ꯑꯩꯉꯣꯟꯗꯒꯤ ꯁꯦꯜ ꯍꯪꯂꯛꯄꯁꯤ ꯄꯤꯅꯤꯡꯈ꯭ꯔꯦꯗꯀꯣ꯫ ꯑꯗꯨꯕꯨ ꯏꯇꯥꯎ, ꯑꯩꯗꯤ ꯄꯥꯡꯒꯜꯒꯤ ꯃꯇꯦꯡ ꯅꯠꯇꯅ ꯄꯥꯡꯅꯅꯕ ꯁꯦꯜꯗꯤ ꯂꯩꯖꯗꯦꯗꯣ꯫" ꯇꯣꯝꯕꯤꯅ ꯍꯥꯏꯔꯝꯃꯤ, "ꯏꯇꯥꯎ, ꯈꯪꯗꯦ ꯈꯪꯗꯦ, ꯏꯇꯥꯎꯅ ꯋꯥꯈꯜ ꯑꯃꯠꯇ ꯄꯨꯊꯣꯛꯄꯤꯔꯛꯎ꯫ ꯑꯩꯅ ꯄꯨꯒꯦꯅ ꯄꯨꯔꯕꯗ ꯆꯌꯣꯜ ꯑꯃ ꯃꯉꯥꯏ꯫" ꯃꯔꯧ ꯂꯩꯕ ꯇꯣꯝꯕ ꯃꯃꯥꯏꯗ ꯅꯨꯡꯉꯥꯏꯇꯕ ꯎꯠꯆꯔꯕꯁꯨ ꯃꯄꯨꯛꯅꯤꯡꯗ ꯅꯣꯛꯅꯤꯡꯕ ꯐꯥꯎꯏ꯫ ꯃꯍꯥꯛꯅ ꯊꯥꯛꯄ ꯂꯥꯡꯗ ꯊꯨꯒꯗꯧꯔꯦ ꯈꯟꯖꯩ꯫ ꯑꯗꯨꯒ ꯍꯥꯏꯔꯝꯃꯤ, "ꯏꯇꯥꯎ, ꯑꯩꯅ ꯁꯨꯝ ꯈꯟꯕꯗ ꯑꯊꯨꯕꯒꯤ ꯁꯦꯜ ꯋꯥꯏꯕ ꯌꯥꯕ ꯃꯤꯑꯣꯏ ꯍꯥꯏꯕ ꯇꯥꯔꯒꯗꯤ ꯈꯨꯔꯥ ꯁꯥꯖꯧ ꯅꯠꯇꯅ ꯂꯩꯇꯦꯗꯣ꯫ ꯃꯥꯗꯤ ꯈꯨꯜꯒꯤ ꯂꯧ ꯁꯥꯟꯗꯣꯛꯄ ꯁꯦꯜ ꯄꯥꯏꯕ ꯃꯤꯑꯣꯏꯅꯤ, ꯈꯨꯂꯥꯛꯄꯁꯨ ꯑꯣꯏꯔꯤꯕꯅꯤ꯫" ꯇꯣꯝꯕꯤꯅ ꯂꯠꯀꯛ ꯇꯧꯅ ꯈꯨꯝꯃꯤ, "ꯑꯗꯨꯕꯨ ꯏꯇꯥꯎ, ꯑꯩꯗꯤ ꯃꯍꯥꯛꯀ ꯀꯌꯥ ꯂꯣꯏꯅꯗꯦꯅꯦ꯫ ꯅꯣꯡꯃꯇ ꯀꯧꯅ ꯉꯥꯡꯅꯕꯁꯨ ꯅꯠꯇꯦ꯫ ꯀꯔꯝꯅ ꯍꯧꯗꯣꯛꯂꯨꯅꯤ?" ꯇꯣꯝꯕꯅ ꯈꯨꯝꯃꯤ, "ꯍꯣꯏꯗ ꯍꯥꯏꯌꯨ ꯏꯇꯥꯎ, ꯑꯩ ꯂꯩꯔꯤꯕꯁꯤꯗꯤ꯫ ꯁꯤꯗ ꯃꯇꯦꯡ ꯄꯥꯡꯅꯗꯗꯅ ꯀꯗꯥꯏꯗ ꯄꯥꯡꯒꯗꯧꯔꯤꯕꯅꯣ? ꯍꯧꯖꯤꯛꯃꯛ ꯆꯠꯁꯤ꯫" ꯑꯍꯜꯗꯨ ꯉꯥꯏꯍꯥꯛ ꯊꯅꯝꯂꯒ ꯇꯣꯝꯕ ꯑꯃꯁꯨꯡ ꯇꯣꯝꯕꯤ ꯈꯨꯂꯥꯛꯄ ꯁꯥꯖꯧꯒꯤꯗ ꯂꯥꯛꯂꯝꯃꯤ꯫ ꯋꯥꯔꯣꯜ ꯄꯨꯝꯕ ꯇꯣꯝꯕꯅ ꯍꯥꯏꯕꯗꯒꯤ ꯁꯥꯖꯧꯁꯨ ꯌꯥꯔꯦ꯫ ꯌꯥꯅꯔꯤꯕ ꯃꯔꯝꯗꯤ ꯄꯨꯅꯔꯤꯕ ꯁꯦꯟꯐꯝꯗꯨ ꯊꯥ ꯑꯃꯒꯤ ꯃꯅꯨꯡꯗ ꯁꯤꯡꯕ ꯉꯝꯗ꯭ꯔꯒꯅ ꯇꯣꯝꯕꯤꯒꯤ ꯂꯧꯐꯝ ꯄꯨꯝꯅꯃꯛ ꯁꯥꯖꯧꯒꯤ ꯑꯣꯏꯕ ꯍꯥꯏꯕ ꯋꯥꯐꯝꯁꯤꯅꯤ꯫ ꯌꯥꯅꯔꯤꯕ ꯋꯥꯐꯝ ꯑꯗꯨꯗ ꯇꯣꯝꯕꯤꯅ ꯌꯥꯔꯤꯕꯒꯤ ꯃꯔꯝꯗꯤ ꯃꯍꯥꯛꯀꯤ ꯃꯍꯩ ꯃꯔꯣꯡ ꯌꯣꯟꯈꯤꯕꯒꯤ ꯁꯦꯜꯐꯝ ꯆꯌꯣꯜ ꯑꯃꯒꯤ ꯃꯅꯨꯡꯗ ꯁꯣꯏꯗꯅꯃꯛ ꯐꯪꯂꯒꯅꯤ ꯈꯟꯕꯒꯤꯅꯤ꯫ ꯃꯈꯣꯏ ꯑꯅꯤ ꯁꯦꯜ ꯃꯌꯥꯝꯗꯨ ꯄꯨꯔꯒ ꯃꯌꯨꯝꯗ ꯂꯩꯍꯧꯔꯤꯕ ꯑꯍꯜꯗꯨꯗ ꯇꯣꯝꯕꯤꯅ ꯄꯤꯔꯒ ꯍꯥꯏꯔꯝꯃꯤ, "ꯏꯄꯜ, ꯁꯦꯜꯁꯤ ꯂꯩꯔꯕꯗꯤ ꯏꯆꯜ ꯅꯨꯄꯤꯒꯤ ꯂꯨꯍꯣꯡꯕꯒꯤ ꯑꯋꯥꯠꯄ ꯂꯩꯔꯔꯣꯏ ꯍꯥꯏꯅ ꯑꯩꯅ ꯈꯜꯂꯤꯗꯣ꯫" ꯑꯍꯜꯗꯨꯅ ꯃꯄꯤ ꯇꯥꯁꯤꯟꯅꯗꯨꯅ ꯈꯨꯝꯂꯛꯂꯝꯃꯤ, "ꯏꯕꯨꯡꯉꯣ, ꯏꯕꯨꯡꯉꯣꯅ ꯏꯄꯥ ꯏꯆꯥꯕꯨ ꯑꯃꯨꯛ ꯍꯟꯅ ꯄꯣꯛꯄꯤꯔꯦ꯫ ꯃꯇꯝ ꯆꯨꯞꯄ ꯌꯥꯏꯐꯕꯇ ꯑꯣꯏꯌꯨꯀꯣ꯫" ꯑꯁꯨꯝꯅ ꯍꯥꯏꯔꯝꯂꯒ ꯑꯍꯜꯗꯨ ꯁꯦꯜ ꯃꯌꯣꯝꯗꯨ ꯄꯨꯔꯒ ꯈꯨꯂꯥꯛꯄ ꯁꯥꯖꯧꯒꯤꯗ ꯄꯤꯊꯣꯛꯂꯝꯃꯤ꯫ ꯍꯥꯏꯔꯤꯕ ꯁꯦꯟꯐꯝꯗꯨ ꯇꯣꯝꯕ ꯑꯃꯁꯨꯡ ꯈꯨꯂꯥꯛꯄꯅ ꯇꯪꯈꯥꯏ ꯇꯪꯈꯥꯏ ꯌꯦꯟꯅꯔꯝꯃꯤ꯫ ꯆꯌꯣꯜ ꯑꯃꯒꯤ ꯃꯇꯨꯡꯗ ꯇꯣꯝꯕꯤ ꯁꯦꯜ ꯐꯪꯂꯗꯨꯅ ꯈꯨꯂꯥꯛꯄ ꯁꯥꯖꯧꯒꯤ ꯃꯌꯨꯝꯗ ꯂꯥꯛꯂꯝꯃꯤ꯫ ꯇꯧꯕꯇꯕꯨ ꯈꯨꯂꯥꯛꯄꯅ ꯍꯥꯏꯔꯝꯃꯤ, "ꯀꯔꯤꯅꯣ ꯏꯕꯨꯡꯉꯣ, ꯅꯍꯥꯛꯄꯨ ꯉꯥꯎꯔꯕ꯭ꯔꯣ? ꯁꯦꯜ ꯃꯌꯥꯝ ꯑꯃ ꯄꯨꯕꯤꯔꯦ, ꯑꯗꯨꯒ ꯁꯦꯟꯗꯣꯏꯗꯤ ꯑꯃꯠꯇ ꯌꯥꯎꯗꯦ꯫ ꯅꯠꯇꯦ, ꯅꯪꯒꯤꯁꯤꯕꯨ ꯑꯩꯕꯨ ꯎꯁꯤꯠꯇ꯭ꯔꯤꯕ ꯍꯥꯏꯕꯗꯨꯔꯥ?" ꯇꯣꯝꯕꯤꯅ ꯈꯨꯝꯃꯤ, "ꯈꯨꯔꯥ ꯏꯕꯨꯡꯉꯣ, ꯅꯍꯥꯟ ꯑꯩꯈꯣꯏꯅꯤꯅ ꯍꯥꯏꯅꯕꯗꯗꯤ ꯁꯦꯟꯗꯣꯏꯒꯤ ꯋꯥꯐꯝꯗꯤ ꯄꯟꯅꯈꯤꯗꯦ꯫ ꯑꯗꯨꯕꯨ ꯀꯥꯎꯅꯔꯝꯕꯁꯨ ꯌꯥꯏ꯫ ꯑꯩ ꯍꯥꯞꯆꯔꯒꯦ꯫ ꯈꯨꯔꯥꯒꯤ ꯁꯦꯟꯗꯣꯏꯗꯨꯕꯨ ꯀꯌꯥ ꯑꯣꯏꯕꯤꯔꯕꯅꯣ?" "ꯏꯕꯨꯡꯉꯣ, ꯁꯦꯜ ꯈꯔ ꯄꯥꯏꯔꯦ ꯍꯥꯏꯗꯅ ꯉꯥꯛꯆꯥꯎ ꯊꯦꯛꯀꯅꯨ꯫ ꯃꯤ ꯎꯁꯤꯠꯇꯕ ꯀꯧꯏ ꯅꯪꯒꯤ ꯋꯥꯇꯥꯗꯣ꯫ ꯑꯩꯒꯤ ꯁꯦꯟꯗꯣꯏꯗꯤ ꯂꯧꯈꯤꯕ ꯁꯦꯟꯐꯝꯗꯨꯒ ꯆꯞ ꯃꯥꯟꯅꯅ ꯍꯥꯞꯀꯗꯕꯅꯤ꯫ ꯍꯥꯏꯕꯗꯤ 100ꯗ 100꯫ ꯋꯥꯈꯜ ꯇꯥꯔꯦꯀꯣ?" ꯇꯣꯝꯕꯤ ꯁꯦꯟꯗꯣꯏꯗꯨ ꯇꯥꯕꯗ ꯀꯣꯛꯆꯥꯎꯕꯤ ꯀꯥꯏ, ꯑꯗꯨꯛ ꯌꯥꯝꯕ ꯁꯦꯟꯗꯣꯏꯗꯤ ꯃꯍꯥꯛ ꯄꯤꯕ ꯉꯝꯂꯣꯏ ꯍꯥꯏꯔꯝꯃꯤ꯫ ꯑꯗꯨꯕꯨ ꯑꯍꯜꯗꯨꯅ ꯁꯦꯟꯗꯣꯏ ꯄꯤꯗ꯭ꯔꯕꯗꯤ ꯐꯔꯦ, ꯅꯪꯒꯤ ꯂꯧꯐꯝ ꯄꯨꯝꯅꯃꯛ ꯑꯩꯒꯤ ꯑꯣꯏꯔꯦ, ꯍꯌꯦꯡꯗꯒꯤ ꯅꯍꯥꯛ ꯂꯧ ꯇꯥꯕ ꯌꯥꯔꯣꯏ ꯍꯥꯏꯗꯨꯅ ꯇꯥꯟꯊꯣꯔꯛꯂꯝꯃꯤ꯫ ꯇꯣꯝꯕꯤ ꯃꯊ꯭ꯋꯥꯏ ꯋꯥꯅ ꯂꯥꯛꯂꯗꯨꯅ ꯅꯝꯊꯥꯛ ꯇꯧꯈꯤꯕꯒꯤ ꯋꯥꯔꯤꯗꯨ ꯃꯍꯥꯛꯀꯤ ꯃꯔꯨꯞ ꯇꯣꯝꯕꯗ ꯁꯤꯠ ꯅꯥꯟꯅ ꯇꯝꯂꯝꯃꯤ꯫ ꯇꯣꯝꯕ ꯋꯥ ꯃꯆꯦꯠ ꯑꯃꯠꯇ ꯈꯨꯝꯗꯦ, "ꯅꯪꯅ ꯊꯣꯛꯄ ꯉꯥꯡꯅꯧ, ꯑꯩ ꯌꯥꯎꯍꯟꯕꯤꯔꯛꯀꯅꯨ" ꯍꯥꯏꯔꯝꯃꯤ꯫ ꯂꯧꯐꯝ ꯄꯨꯝꯅꯃꯛ ꯃꯨꯟꯕꯤꯈ꯭ꯔꯕꯗ ꯇꯣꯝꯕꯤ ꯊꯃꯣꯏ ꯂꯥꯏꯃꯟ ꯑꯣꯏꯔꯦ꯫ ꯄꯥꯝꯕꯩ ꯂꯩꯇ꯭ꯔꯗꯨꯅ ꯈꯨꯂꯥꯛꯄꯒꯤ ꯃꯊꯛꯇ ꯋꯥꯀꯠ ꯆꯦꯔꯣꯜ ꯑꯃ ꯅꯤꯡꯊꯧꯗ ꯊꯥꯡꯒꯠꯂꯝꯃꯤ꯫ ꯃꯁꯤꯗꯒꯤ ꯅꯤꯡꯊꯧꯅ ꯈꯨꯂꯥꯛꯄ ꯑꯗꯨꯕꯨ ꯀꯣꯅꯨꯡꯗ ꯀꯧꯈꯠꯂꯝꯃꯤ꯫ ꯅꯤꯡꯊꯧꯅ ꯈꯨꯂꯥꯛꯄꯗ ꯑꯁꯨꯝꯅ ꯍꯥꯏꯔꯝꯃꯤ, "ꯁꯥꯖꯧ, ꯅꯍꯥꯛꯅ ꯑꯔꯥꯟꯕ ꯄꯥꯝꯕꯩ ꯁꯤꯖꯤꯟꯅꯗꯨꯅ ꯇꯣꯝꯕꯤꯒꯤ ꯂꯧꯐꯝ ꯄꯨꯝꯅꯃꯛ ꯃꯨꯜꯂꯤ ꯍꯥꯏꯕꯁꯤ ꯑꯆꯨꯝꯕ ꯋꯥꯐꯝꯂꯥ? ꯍꯥꯏꯌꯨ꯫" ꯈꯨꯂꯥꯛꯄꯅ ꯅꯤꯡꯊꯧꯗ ꯀꯣꯛ ꯅꯣꯜꯂꯒ ꯍꯥꯏꯔꯝꯃꯤ, "ꯏꯅꯤꯡꯊꯧ, ꯐꯅꯕꯨ ꯏꯀꯥꯏꯕ ꯋꯥꯅꯤ ꯑꯍꯜ ꯊꯪꯁꯤꯗ꯫ ꯋꯥꯔꯤꯗꯣ ꯑꯩ ꯍꯥꯏꯖꯒꯦ꯫ ꯇꯣꯝꯕꯤꯅ ꯑꯩꯉꯣꯟꯗꯒꯤ ꯁꯦꯜ ꯆꯤꯜꯂꯤ ꯍꯥꯏꯗꯨꯅ ꯁꯦꯜ ꯄꯨꯏ꯫ ꯁꯦꯜꯗꯨ ꯊꯥ ꯑꯃꯒꯤ ꯃꯅꯨꯡꯗ ꯁꯦꯟꯗꯣꯏ ꯁꯦꯜꯂꯦꯞ ꯄꯤꯕ ꯉꯝꯗꯕ ꯊꯣꯛꯂꯕꯗꯤ ꯃꯍꯥꯛꯀꯤ ꯂꯧꯐꯝ ꯄꯨꯝꯅꯃꯛ ꯑꯩꯒꯤ ꯑꯣꯏꯕ ꯍꯥꯏꯅ ꯌꯥꯅꯈꯤꯕ ꯂꯩ ꯍꯥꯏꯖꯕꯅꯤ꯫ ꯃꯁꯤꯒꯤ ꯈꯨꯗꯝ ꯍꯥꯏꯔꯒꯁꯨ ꯃꯍꯥꯛꯀꯤ ꯂꯨꯅ ꯇꯤꯟꯅꯖꯕ ꯃꯔꯨꯞ ꯇꯣꯝꯕ ꯃꯁꯥꯃꯛ ꯌꯥꯎꯔꯤꯕꯅꯤ꯫ ꯑꯗꯨꯒ ꯁꯦꯜ ꯁꯤꯡꯂꯝꯗꯥꯏꯗ ꯃꯍꯥꯛꯅ ꯅꯍꯥꯅꯤ, ꯑꯩꯅ ꯍꯅꯨꯕꯅꯤ ꯍꯥꯏꯗꯨꯅ ꯁꯨꯞꯅꯝ ꯁꯥꯁꯟꯗ ꯁꯦꯟꯗꯣꯏ ꯄꯤꯕ ꯉꯝꯂꯣꯏ ꯑꯁꯤꯅꯤ꯫ ꯑꯃꯔꯣꯝꯗ ꯇꯣꯝꯕꯤ ꯍꯥꯏꯔꯤꯕ ꯅꯨꯄꯥ ꯃꯆꯥꯁꯤ ꯂꯧꯅꯝ ꯆꯤꯔꯣꯜ ꯍꯩꯕ, ꯈꯨꯜꯒꯤ ꯂꯥꯏꯔ ꯑꯅꯪ ꯈꯨꯗꯤꯡꯃꯛꯄꯨ ꯁꯦꯜꯒꯤ ꯇꯦꯡꯕꯥꯡ ꯄꯤꯁꯤꯟꯗꯨꯅ ꯃꯍꯥꯛꯀꯤ ꯃꯤꯆꯪ ꯈꯣꯝꯃꯤ꯫ ꯑꯩꯈꯣꯏꯒꯤ ꯈꯨꯡꯒꯪꯗ ꯃꯍꯥꯛꯄꯨ ꯌꯥꯗꯕ ꯃꯤꯑꯣꯏ ꯑꯃꯠꯇ ꯂꯩꯇꯦ꯫ ꯅꯣꯡꯃꯗꯤ ꯅꯤꯡꯊꯧ ꯁꯦꯝꯕ ꯃꯤꯑꯣꯏ ꯑꯣꯏꯔꯛꯄ ꯌꯥꯔꯤꯕꯅꯤ꯫" ꯋꯥꯐꯝꯁꯤ ꯇꯥꯕꯗ ꯅꯤꯡꯊꯧꯁꯨ ꯃꯥꯏꯊꯣꯡ ꯃꯛꯁꯤꯜꯂꯤ ꯑꯃꯁꯨꯡ ꯇꯣꯝꯕꯁꯨ ꯀꯧꯔꯒ ꯑꯆꯨꯝ ꯆꯨꯝꯗ ꯍꯪꯂꯝꯃꯤ꯫ ꯇꯣꯝꯕ ꯂꯥꯛꯂꯒ ꯅꯤꯡꯊꯧꯕꯨ ꯀꯣꯛ ꯅꯣꯟꯅ ꯈꯨꯔꯨꯝꯃꯤ, ꯑꯗꯨꯒ ꯍꯥꯏꯔꯝꯃꯤ, "ꯏꯅꯤꯡꯊꯧ, ꯃꯈꯣꯏ ꯑꯅꯤꯒꯤ ꯋꯥ ꯄꯨꯝꯅꯃꯛ ꯑꯩ ꯏꯁꯥ ꯌꯥꯎꯖꯩ꯫ ꯑꯆꯨꯝꯕ ꯍꯥꯏꯕꯁꯤ ꯂꯦꯡꯗꯕꯅꯤ꯫ ꯈꯨꯔꯥ ꯁꯥꯖꯧꯅ ꯍꯥꯏꯔꯤꯕ ꯈꯨꯗꯤꯡꯃꯛꯁꯤ ꯑꯆꯨꯝꯕ ꯉꯥꯛꯇꯅꯤ꯫ ꯑꯩ ꯁ꯭ꯋꯥꯏꯗ ꯇꯦꯟꯁꯤꯟꯖꯔꯒꯦ꯫" ꯇꯣꯝꯕꯒꯤ ꯋꯥꯐꯝ ꯇꯥꯔꯨꯕꯗ ꯇꯣꯝꯕꯤ ꯃꯊꯃꯣꯏ ꯃꯆꯦꯠ ꯇꯥꯅ ꯀꯥꯏꯈ꯭ꯔꯦ ꯑꯃꯁꯨꯡ ꯍꯥꯏꯔꯛꯂꯝꯃꯤ, "ꯏꯇꯥꯎ, ꯅꯪꯃꯛꯅꯁꯨ ꯅꯇꯥꯎꯒꯤ ꯊꯃꯣꯏ ꯃꯁꯛ ꯈꯪꯗ꯭ꯔꯕꯀꯣ? ꯑꯩꯅ ꯃꯔꯨꯞ ꯂꯩꯔꯤ ꯍꯥꯏꯗꯨꯅ ꯑꯉꯥꯡ ꯑꯣꯏꯔꯤꯉꯩꯗꯒꯤ ꯆꯥꯎꯊꯣꯛꯆꯩ, ꯑꯗꯨꯒ ꯅꯍꯥꯛꯇꯤ?" ꯑꯁꯤ ꯍꯥꯏꯗꯨꯅ ꯇꯣꯝꯕꯤ ꯅꯤꯡꯊꯧꯒꯤ ꯃꯃꯥꯡꯗ ꯍꯤꯛꯅ ꯍꯤꯛꯅ ꯀꯞꯂꯝꯃꯤ꯫ ꯃꯇꯝ ꯑꯁꯤꯗ ꯅꯤꯡꯊꯧꯅ ꯍꯥꯏꯔꯝꯃꯤ, "ꯇꯥꯔꯣ ꯇꯣꯝꯕꯤ, ꯑꯍꯜ ꯂꯃꯟ ꯃꯁꯛ ꯈꯪꯅ ꯆꯠꯂꯨ꯫ ꯑꯍꯜ ꯑꯁꯤꯅ ꯍꯥꯏꯕꯒꯤ ꯃꯇꯨꯡ ꯏꯟꯅ ꯅꯍꯥꯛꯀꯤ ꯂꯧꯐꯝ ꯄꯨꯝꯅꯃꯛ ꯉꯁꯤꯗꯒꯤ ꯃꯍꯥꯛꯀꯤ ꯑꯣꯏꯔꯕꯅꯤ꯫ ꯃꯁꯤ ꯅꯤꯡꯊꯧ ꯑꯩꯒꯤ ꯋꯥꯔꯦꯞꯅꯤ꯫ ꯑꯗꯨꯒ ꯑꯇꯣꯞꯄ ꯋꯥ ꯑꯃꯅ, ꯅꯍꯥꯛꯅ ꯂꯩꯇ ꯂꯥꯏꯔ ꯀꯌꯥꯒꯤ ꯃꯇꯦꯡ ꯄꯥꯡꯏ ꯍꯥꯏꯕꯗꯣ ꯉꯁꯤꯗꯒꯤ ꯇꯣꯛꯂꯣ꯫ ꯃꯗꯨ ꯅꯤꯡꯊꯧ ꯑꯩꯒꯤ ꯏꯊꯧꯅꯤ꯫ ꯃꯇꯨꯡꯗ ꯅꯨꯡꯉꯥꯏꯇꯕ ꯄꯥꯎ ꯇꯥꯍꯜꯂꯛꯂꯒꯅꯨꯀꯣ꯫ ꯅꯈꯣꯏ ꯄꯨꯝꯅꯃꯛ ꯌꯧꯔꯣ, ꯌꯧꯔꯣ꯫" ꯅꯤꯡꯊꯧꯒꯤ ꯋꯥꯐꯝ ꯂꯣꯏꯗ꯭ꯔꯤꯉꯩ ꯈꯨꯂꯥꯛꯄ ꯁꯥꯖꯧꯅ ꯍꯥꯏꯔꯛꯂꯝꯃꯤ, "ꯏꯅꯤꯡꯊꯧ, ꯅꯨꯄꯥ ꯃꯆꯥ ꯇꯣꯝꯕꯤꯒꯤ ꯂꯧꯐꯝ ꯄꯨꯝꯅꯃꯛ ꯑꯩꯅ ꯄꯥꯏꯁꯤꯜꯂꯦ ꯍꯥꯏꯕ ꯋꯥ ꯑꯁꯤꯗꯤ ꯂꯩꯕꯥꯛ ꯃꯃꯥꯡꯗ ꯐꯖꯗꯦ꯫ ꯃꯔꯝ ꯑꯁꯤꯅ ꯂꯧ ꯄꯥꯟꯕ ꯉꯝꯗꯕ ꯆꯤꯡꯌꯥꯒꯤ ꯅꯨꯡꯖ꯭ꯔꯦꯡ ꯑꯣꯏ ꯇꯧꯕ ꯂꯧꯐꯝ ꯑꯃꯈꯛ ꯑꯩꯒꯤ ꯂꯩꯖꯩ꯫ ꯃꯗꯨ ꯃꯉꯣꯟꯗ ꯈꯨꯗꯣꯜ ꯑꯣꯏꯅ ꯄꯤꯖꯔꯒꯦ꯫ ꯃꯈꯣꯏꯗꯤ ꯅꯍꯥꯅꯤ, ꯃꯔꯥꯏꯅ ꯁꯦꯝꯖꯅꯤ꯫" ꯈꯨꯂꯥꯛꯄꯅ ꯍꯥꯏꯕꯒꯤ ꯃꯇꯨꯡ ꯏꯟꯅ ꯅꯨꯡꯂꯛꯇ ꯂꯩꯕ ꯈꯨꯂꯥꯛꯄꯒꯤ ꯐꯠꯇꯕ ꯂꯧꯐꯝꯗꯨ ꯇꯣꯝꯕꯤꯒꯤ ꯑꯣꯏꯔꯒꯅꯤ ꯍꯥꯏꯅ ꯅꯤꯡꯊꯧꯅ ꯂꯥꯎꯊꯣꯛꯄꯒ ꯂꯣꯏꯅꯅ ꯃꯤꯐꯝꯗꯨ ꯂꯣꯏꯁꯤꯜꯂꯝꯃꯤ꯫ ꯇꯣꯝꯕꯤ ꯃꯌꯨꯝ ꯌꯧꯔꯛꯂꯒ ꯃꯇꯣꯝꯇ ꯐꯛꯂꯥꯡꯗ ꯈꯨꯇꯨꯝꯅ ꯊꯤꯟꯗꯨꯅ ꯍꯧꯅ ꯀꯞꯄꯤ꯫ ꯃꯍꯥꯛꯅ ꯃꯆꯤꯟꯗ ꯁꯣꯜꯂꯤ, "ꯃꯔꯨꯞꯅ ꯃꯔꯨꯞ ꯍꯥꯠꯄ, ꯁꯤꯗꯒꯤ ꯍꯦꯟꯅ ꯑꯋꯥꯕ ꯀꯔꯤꯕꯨ ꯂꯩꯔꯨꯅꯤ? ꯑꯩꯒꯤ ꯂꯟ ꯊꯨꯝ ꯃꯥꯡꯖꯕꯗꯤ ꯑꯩꯅ ꯀꯠꯊꯣꯛꯄꯅꯤ, ꯄꯪꯂꯨꯕꯒꯤꯅꯤ, ꯃꯥꯡꯖꯁꯅꯨ꯫ ꯑꯗꯨꯕꯨ ꯃꯔꯨꯞ ꯅꯍꯥꯛꯅ ꯂꯧꯅꯝ ꯂꯥꯡ ꯑꯗꯨꯗ ꯑꯩꯕꯨ ꯀꯔꯤꯒꯤ ꯂꯪꯊꯔꯤꯕꯅꯣ?" ꯑꯁꯨꯝꯅ ꯍꯥꯏꯗꯨꯅ ꯀꯞꯂꯝꯃꯤ꯫ ꯃꯄꯨꯔꯣꯏꯕꯒꯤ ꯃꯇꯧꯗ ꯇꯝꯐꯥꯅ ꯇꯞꯅ ꯍꯥꯏꯔꯝꯃꯤ, "ꯃꯈꯣꯏ ꯄꯥꯕꯨꯡ, ꯍꯧꯈ꯭ꯔꯕꯗꯤ ꯍꯧꯈ꯭ꯔꯦ꯫ ꯀꯥꯎꯊꯣꯛꯄ ꯇꯝꯂꯁꯤ꯫ ꯑꯩꯈꯣꯏ ꯑꯁꯨꯝꯅ ꯁꯨꯝ ꯂꯩꯕꯗꯤ ꯌꯥꯕ ꯅꯠꯇꯦ꯫ ꯈꯨꯂꯥꯛꯄꯅ ꯄꯤ ꯍꯥꯏꯔꯤꯕ ꯂꯧꯐꯝꯗꯣ ꯑꯃꯨꯛꯇ ꯌꯦꯡꯕꯤꯔꯨꯆꯣ꯫ ꯁꯦꯝꯕ ꯌꯥꯔꯒꯅ ꯁꯦꯝꯁꯤ꯫ ꯏꯆꯥꯁꯤꯡ ꯆꯔꯥ ꯍꯦꯟꯕ ꯌꯥꯄꯣꯟꯇꯦ꯫ ꯑꯆꯨꯝꯕꯒꯤꯁꯨ ꯇꯥꯏꯕꯪ ꯃꯄꯨ ꯂꯩꯕꯅꯤ, ꯀꯥꯎꯕꯤꯒꯅꯨ꯫" ꯇꯝꯐꯥꯒꯤ ꯐꯖꯕ ꯋꯥꯗꯨ ꯇꯥꯔꯨꯔꯒ ꯇꯣꯝꯕꯤ ꯀꯞꯄ ꯇꯣꯛꯂꯝꯃꯤ꯫ ꯃꯁꯥꯗ ꯊꯧꯅꯥ ꯑꯃ ꯂꯥꯛꯄꯒꯨꯝ ꯐꯥꯎꯔꯝꯃꯤ꯫ ꯐꯨꯛ ꯍꯧꯒꯠꯂꯒ ꯍꯥꯏꯔꯤꯕ ꯅꯨꯡꯊꯤꯜꯗꯨꯗ ꯅꯨꯡꯂꯛꯇ ꯂꯩꯕ ꯈꯨꯂꯥꯛꯄꯅ ꯄꯤꯕ ꯂꯧꯐꯝꯗꯨ ꯌꯦꯡꯕ ꯆꯠꯂꯝꯃꯤ꯫ ꯑꯣꯟꯊꯣꯛꯄ ꯂꯧꯐꯝꯅꯤ꯫ ꯃꯄꯨ ꯄꯥꯟꯗꯕ ꯂꯧ ꯑꯣꯏꯕꯅ ꯎꯔꯤ ꯋꯥꯔꯤꯅ ꯆꯌꯣꯝ ꯁꯥꯅ ꯌꯣꯝꯁꯤꯜꯂꯒ ꯍꯧꯔꯝꯃꯤ꯫ ꯌꯦꯡꯕꯗ ꯃꯣꯡꯁꯣꯡ ꯑꯃꯒꯨꯝ ꯎꯔꯝꯃꯤ꯫ ꯃꯍꯥꯛꯅ ꯑꯁꯨꯝ ꯌꯦꯡꯂꯤꯉꯩꯗ ꯅꯨꯄꯥ ꯑꯅꯤꯅ ꯃꯣꯡꯁꯣꯡ ꯃꯔꯨꯝꯗ ꯋꯥꯔꯤ ꯁꯥꯟꯅꯔꯝꯃꯤ꯫ ꯅꯨꯄꯥ ꯑꯃꯅ ꯍꯥꯏ, "ꯉꯁꯤ ꯅꯨꯃꯤꯗꯥꯡꯁꯦ ꯅꯤꯡꯊꯧꯗꯨ ꯍꯥꯠꯇꯣꯛꯂꯁꯤ꯫ ꯃꯇꯝ ꯆꯞ ꯆꯥꯔꯕꯅꯤ꯫" ꯑꯇꯣꯞꯄ ꯑꯃꯅ ꯈꯨꯝꯃꯤ, "ꯑꯗꯨꯕꯨ ꯀꯣꯅꯨꯡꯒꯤ ꯃꯅꯤꯡꯊꯣꯡꯗꯨ ꯍꯥꯡꯗ꯭ꯔꯒꯗꯤ ꯀꯃꯥꯏꯅ ꯆꯪꯗꯧꯔꯤꯕꯅꯣ? ꯁꯅꯥꯊꯣꯡ ꯃꯃꯥꯡꯗꯤ ꯅꯤꯡꯊꯧꯒꯤ ꯂꯥꯟꯃꯤ ꯀꯌꯥꯅ ꯉꯥꯛ ꯁꯦꯜꯂꯤꯕꯅꯤ꯫" ꯑꯍꯥꯟꯕ ꯅꯨꯄꯥꯗꯨꯅ ꯈꯨꯝꯃꯤ, "ꯑꯦ, ꯑꯗꯨꯒꯤꯗꯤ ꯀꯔꯤꯁꯨ ꯋꯥꯔꯨꯅꯨ꯫ ꯅꯤꯡꯊꯧꯒꯤ ꯁꯦꯅꯥꯄꯇꯤꯗꯣ ꯑꯩꯒ ꯄꯥꯎ ꯐꯥꯎꯅꯔꯕꯅꯤ꯫ ꯍꯣꯔꯦꯜ ꯃꯍꯥꯛꯅ ꯀꯣꯅꯨꯡꯒꯤ ꯃꯅꯤꯡꯊꯣꯡꯗꯣ ꯁꯣ ꯂꯣꯟꯗꯅ ꯉꯥꯁꯤꯜꯂꯒ ꯊꯅꯝꯒꯦ ꯍꯥꯏꯅꯔꯕꯅꯤ꯫" ꯉꯁꯥꯏꯗꯒꯤ ꯂꯣꯟꯅ ꯇꯥꯔꯤꯕ ꯇꯣꯝꯕꯤ ꯀꯣꯛꯆꯥꯎꯕꯤ ꯀꯥꯏ ꯃꯇꯣꯝꯇ ꯈꯜꯂꯤ, "ꯏꯁ, ꯂꯩꯕꯥꯛ ꯅꯤꯡꯊꯧ ꯁꯤꯕ ꯇꯥꯔꯦꯗꯅ꯫ ꯑꯩ ꯆꯠꯂꯒ ꯀꯜꯍꯧꯗꯕ ꯌꯥꯗꯦ꯫" ꯑꯁꯨꯝꯅ ꯈꯟꯗꯨꯅ ꯂꯣꯅ ꯀꯣꯅꯨꯡ ꯇꯥꯟꯅ ꯆꯦꯜꯂꯛꯂꯝꯃꯤ꯫ ꯃꯍꯥꯛꯅ ꯀꯣꯅꯨꯡ ꯌꯧꯁꯤꯜꯂꯛꯄ ꯃꯇꯝꯗ ꯅꯤꯡꯊꯧꯒꯤ ꯃꯆꯥꯅꯨꯄꯥꯒ ꯂꯝꯕꯦꯜꯗ ꯊꯦꯡꯅꯔꯝꯃꯤ꯫ ꯇꯣꯝꯕꯤꯅ ꯅꯤꯡꯊꯧ ꯃꯆꯥꯅꯨꯄꯥꯗ ꯍꯥꯏꯔꯝꯃꯤ, "ꯃꯆꯥ ꯏꯕꯨꯡꯉꯣ, ꯅꯄꯥꯕꯨꯡ ꯅꯤꯡꯊꯧꯒꯤ ꯈꯨꯗꯣꯡꯊꯤꯕ ꯊꯣꯛꯄ ꯌꯥꯏ꯫ ꯉꯁꯤ ꯑꯍꯤꯡꯁꯦ ꯃꯅꯤꯡ ꯃꯌꯥ ꯊꯣꯡ ꯊꯣꯡꯅꯥꯎ ꯅꯤꯡꯊꯤꯅ ꯂꯣꯟꯕꯤꯌꯨ꯫" ꯅꯤꯡꯊꯧ ꯃꯆꯥꯅ ꯈꯨꯝꯃꯤ, "ꯑꯗꯣꯝꯕꯨ ꯊꯥꯒꯠꯆꯔꯤ꯫ ꯑꯩꯉꯣꯟꯗ ꯍꯥꯏꯗ꯭ꯔꯕꯁꯨ ꯄꯥꯕꯨꯡ ꯅꯤꯡꯊꯧꯗ ꯏꯁꯥꯅ ꯄꯥꯎꯗꯣ ꯇꯝꯕꯤꯔꯒ ꯃꯅꯥ ꯃꯊꯨꯝ ꯂꯧꯕꯤꯌꯨꯗꯣ꯫ ꯑꯗꯣꯝꯒꯤ ꯃꯤꯡ ꯂꯩꯐꯝ ꯇꯥꯛꯄꯤꯌꯨꯗꯣ, ꯃꯍꯥꯁꯣꯏ꯫" ꯇꯣꯝꯕꯤꯅ ꯈꯨꯝꯃꯤ, "ꯃꯆꯥ ꯏꯕꯨꯡꯉꯣ, ꯑꯩ ꯏꯅꯤꯡꯊꯧ ꯎꯅꯖꯔꯔꯣꯏ꯫ ꯑꯔꯥꯞꯄ ꯈꯨꯡꯒꯪꯗꯒꯤꯅꯤ꯫ ꯅꯣꯡꯃ ꯆꯠꯊꯣꯛꯆꯔꯛꯀꯦ꯫ ꯉꯁꯤꯒꯤꯗꯤ ꯑꯩ ꯌꯧꯖꯔꯒꯦ꯫" ꯃꯁꯤꯒꯤ ꯃꯇꯨꯡ ꯇꯣꯝꯕꯤꯅ ꯅꯣꯡꯃ ꯅꯤꯅꯤ ꯆꯪꯅ ꯂꯧꯐꯝꯒꯤ ꯆꯔꯣꯠ ꯍꯥꯕꯨꯡꯗꯨ ꯁꯦꯡꯗꯣꯛꯂꯝꯃꯤ꯫ ꯃꯍꯥꯛꯀꯤ ꯑꯋꯥꯕ ꯃꯇꯧꯗ ꯈꯨꯜꯒꯤ ꯃꯤꯑꯣꯏ ꯀꯌꯥꯃꯔꯨꯝꯅꯁꯨ ꯑꯆꯥ ꯑꯊꯛ ꯄꯨꯔꯛꯇꯨꯅ ꯃꯍꯥꯛꯀꯤ ꯃꯇꯦꯡ ꯄꯥꯡꯕꯤꯔꯝꯃꯤ꯫ ꯆꯌꯣꯜ ꯈꯔꯒꯤ ꯃꯇꯨꯡꯗ ꯂꯧꯐꯝꯗꯨꯁꯨ ꯁꯤꯠ ꯅꯥꯟꯅ ꯁꯦꯝꯕ ꯂꯣꯏꯔꯦ꯫ ꯑꯅꯧꯕ ꯀꯨꯝꯒꯤ ꯅꯣꯡ ꯂꯥꯛꯇ꯭ꯔꯤꯉꯩꯗ ꯇꯣꯝꯕꯤꯅ ꯃꯗꯣꯝ ꯇꯔꯛ ꯁꯝꯄꯣꯠ ꯈꯣꯏꯔꯝꯃꯤ꯫ ꯑꯗꯨꯕꯨ ꯅꯣꯡꯃꯗꯤ ꯁꯝꯄꯣꯠ ꯈꯣꯏꯕꯗ ꯑꯀꯟꯕ ꯄꯣꯠꯁꯛ ꯑꯃ ꯊꯦꯡꯅꯔꯝꯃꯤ꯫ ꯃꯍꯥꯛꯅ ꯌꯥꯝꯅ ꯆꯤꯡꯅꯅ ꯃꯐꯝꯗꯨ ꯈꯣꯠꯇꯣꯛꯂꯒ ꯌꯦꯡꯂꯨꯕꯗꯗꯤ ꯑꯔꯤꯕ ꯆꯐꯨ ꯑꯃ ꯐꯪꯂꯝꯃꯤ꯫ ꯍꯥꯏꯔꯤꯕ ꯆꯐꯨꯗꯨ ꯃꯌꯨꯝꯗ ꯍꯥꯡꯗꯣꯛꯂꯒ ꯌꯦꯡꯂꯨꯕꯗꯗꯤ ꯁꯅꯥꯒꯤ ꯁꯦꯜꯌꯦꯛ ꯉꯥꯛꯇ ꯄꯤꯛ ꯊꯟꯅ ꯌꯥꯎꯕ ꯊꯦꯡꯅꯔꯝꯃꯤ꯫ ꯇꯝꯐꯥ ꯑꯃꯗꯤ ꯇꯣꯝꯕꯤ ꯌꯥꯝꯅ ꯍꯔꯥꯎꯔꯝꯃꯤ꯫ ꯁꯦꯜꯁꯤꯡ ꯑꯗꯨꯅ ꯍꯥꯟꯅꯗꯒꯤ ꯍꯦꯟꯕ ꯑꯅꯧꯕ ꯂꯧꯐꯝ ꯀꯌꯥꯃꯔꯨꯝ ꯂꯩꯁꯤꯟꯕ ꯌꯥꯔꯒꯅꯤ ꯍꯥꯏꯗꯨꯅ ꯋꯥꯔꯤ ꯁꯥꯟꯅꯔꯝꯃꯤ꯫ ꯑꯗꯨꯕꯨ ꯃꯤꯠꯀꯨꯞ ꯑꯗꯨꯗ ꯇꯣꯝꯕꯅ ꯃꯇꯩ ꯃꯅꯥꯎꯒꯤ ꯁꯥꯟꯅꯔꯤꯕ ꯋꯥꯔꯤ ꯑꯃꯗꯤ ꯁꯅꯥꯒꯤ ꯁꯦꯜꯒꯤ ꯃꯁꯤꯡ ꯊꯤꯕꯗꯨ ꯊꯣꯡꯅꯥꯎꯗꯒꯤ ꯂꯣꯟꯅ ꯎꯍꯧꯔꯝꯃꯤ꯫ ꯃꯔꯝꯗꯤ ꯇꯣꯝꯕꯅ ꯃꯇꯝ ꯆꯨꯞꯄꯗ ꯇꯣꯝꯕꯤꯅ ꯀꯔꯤ ꯀꯔꯤ ꯇꯧꯔꯤ ꯍꯥꯏꯕꯁꯤ ꯃꯍꯥꯛꯅ ꯁꯦꯟꯅꯗꯨꯅꯇ ꯂꯩꯔꯝꯃꯤ꯫ ꯇꯣꯝꯕ ꯌꯥꯝꯅ ꯊꯨꯅ ꯈꯨꯂꯥꯛꯄ ꯁꯥꯖꯧꯒꯤ ꯃꯅꯥꯛꯇ ꯆꯦꯟꯈ꯭ꯔꯦ꯫ ꯇꯣꯝꯕꯤꯅ ꯂꯩꯕꯥꯛ ꯇꯧꯕ ꯃꯇꯝꯗ ꯁꯅꯥꯒꯤ ꯆꯐꯨ ꯑꯃ ꯐꯪꯂꯦ ꯍꯥꯏꯕꯁꯤ ꯇꯝꯂꯝꯃꯤ꯫ ꯃꯤꯍꯧ ꯆꯥꯎꯕ ꯁꯥꯖꯧ ꯇꯣꯝꯕꯒ ꯂꯣꯏꯅꯅ ꯇꯣꯝꯕꯤꯒꯤ ꯃꯌꯨꯝꯗ ꯂꯥꯛꯂꯝꯃꯤ꯫ ꯁꯅꯥꯒꯤ ꯁꯦꯜꯗꯨ ꯄꯤꯌꯨ, ꯂꯧꯐꯝꯗꯨ ꯃꯍꯥꯛꯀꯤꯅꯤ ꯍꯥꯏꯔꯝꯃꯤ꯫ ꯃꯇꯝ ꯑꯁꯤꯗ ꯇꯣꯝꯕꯤꯅ ꯅꯣꯛꯂꯒ ꯍꯥꯏꯔꯛꯈꯤ, "ꯈꯨꯔꯥꯏꯕꯨꯡꯉꯣ, ꯑꯍꯜ ꯑꯣꯏꯔꯛꯄꯒꯤ ꯋꯥꯈꯜ ꯆꯣꯏꯕꯤꯔꯕ꯭ꯔꯥ? ꯂꯧꯐꯝꯗꯨ ꯅꯍꯥꯛꯅ ꯌꯥꯅ ꯏꯅꯤꯡꯊꯧꯅ ꯈꯨꯗꯝ ꯑꯣꯏꯗꯨꯅ ꯂꯩꯕꯥꯛ ꯃꯤꯌꯥꯝ ꯃꯃꯥꯡꯗ ꯑꯩꯉꯣꯟꯗ ꯄꯤꯊꯣꯛꯈ꯭ꯔꯕꯅꯤ꯫ ꯍꯧꯖꯤꯛꯅ ꯀꯔꯤ ꯇꯧꯔꯕ? ꯈꯨꯔꯥꯏꯕꯨꯡꯉꯣ, ꯆꯠꯄꯤꯈ꯭ꯔꯣ꯫" ꯁꯥꯖꯧ ꯑꯃꯁꯨꯡ ꯇꯣꯝꯕ ꯅꯤꯡꯊꯧꯒꯤ ꯃꯅꯥꯛꯇ ꯆꯠꯂꯒ ꯋꯥꯀꯠꯂꯝꯃꯤ꯫ ꯅꯤꯡꯊꯧꯅ ꯇꯣꯝꯕꯤꯕꯨꯁꯨ ꯀꯧꯈꯠꯂꯝꯃꯤ꯫ ꯇꯣꯝꯕꯤꯅ ꯅꯤꯡꯊꯧꯕꯨ ꯈꯨꯔꯨꯝꯂꯒ ꯍꯥꯏꯔꯝꯃꯤ, "ꯏꯅꯤꯡꯊꯧ, ꯁꯅꯥ ꯌꯥꯎꯕ ꯆꯐꯨꯗꯨ ꯑꯩꯒꯤ ꯑꯣꯏꯐꯝ ꯊꯣꯛꯏ꯫ ꯃꯔꯝꯗꯤ ꯏꯅꯤꯡꯊꯧ ꯏꯁꯥꯃꯛ ꯌꯥꯎꯅ ꯂꯩꯕꯥꯛ ꯃꯤꯌꯥꯝ ꯃꯃꯥꯡꯗ ꯀꯅꯥꯅꯁꯨ ꯄꯥꯝꯕꯤꯗ꯭ꯔꯕ ꯂꯧꯐꯝꯗꯨ ꯑꯩꯉꯣꯟꯗ ꯄꯤꯕꯤꯈꯤꯕꯅꯤ꯫ ꯑꯆꯨꯝꯕ ꯋꯥꯌꯦꯜ ꯇꯧꯕꯤꯌꯨ꯫" ꯇꯣꯝꯕꯤ ꯑꯃꯗꯤ ꯁꯥꯖꯧꯒꯤ ꯋꯥꯐꯝ ꯇꯝꯗ꯭ꯔꯤꯉꯩ ꯆꯩꯔꯛ ꯑꯗꯨꯃꯛꯇꯗ ꯅꯤꯡꯊꯧꯒꯤ ꯃꯆꯥꯅꯨꯄꯥꯗꯨ ꯂꯥꯛꯂꯝꯃꯤ꯫ ꯇꯣꯝꯕꯤꯕꯨ ꯎꯕꯃꯛꯇꯗ ꯃꯁꯛ ꯈꯪꯂꯝꯃꯤ꯫ ꯑꯗꯨꯅ ꯍꯥꯏꯔꯝꯃꯤ, "ꯄꯥꯕꯨꯡ, ꯅꯆꯥ ꯋꯥ ꯑꯃꯇꯪ ꯍꯪꯒꯠꯆꯒꯦ꯫ ꯅꯥꯀꯟꯗ ꯃꯇꯨ ꯁꯣꯟꯅ ꯂꯦꯞꯂꯤꯕ ꯇꯣꯝꯕꯤ ꯍꯥꯏꯔꯤꯕ ꯅꯨꯄꯥ ꯑꯁꯤꯅꯅꯤ ꯄꯥꯕꯨꯡꯒꯤ ꯊꯋꯥꯏ ꯀꯟꯈꯤꯕꯗꯨ꯫ ꯑꯩꯅ ꯃꯅꯥ ꯃꯊꯨꯝ ꯂꯧꯈ꯭ꯔꯣ ꯍꯥꯏꯔꯨꯕ ꯃꯇꯝꯗ ꯑꯗꯨꯃꯛ ꯇꯥꯛꯂꯝꯗꯅ ꯆꯠꯈꯤꯕꯅꯤ꯫ ꯑꯩꯅ ꯃꯍꯥꯛ ꯈꯪꯍꯟꯗꯅ ꯂꯣꯟꯅ ꯏꯟꯅꯗꯨꯅ ꯃꯍꯥꯛꯀꯤ ꯃꯔꯝꯗ ꯊꯤꯒꯠꯂꯨꯕ ꯃꯇꯝꯗꯗꯤ ꯃꯍꯥꯛꯇꯤ ꯃꯤꯅꯝ ꯁꯣꯔꯤ ꯌꯥꯎꯗꯕ, ꯄꯨꯛꯆꯦꯜ ꯆꯥꯎꯕ, ꯂꯩꯕꯥꯛ ꯃꯤꯌꯥꯝꯒꯤꯗꯃꯛ ꯄꯨꯟꯁꯤ ꯀꯠꯊꯣꯛꯄ ꯉꯝꯕ ꯂꯥꯏꯒꯨꯝꯂꯕ ꯃꯤꯑꯣꯏꯅꯤ꯫ ꯈꯨꯡꯒꯪ ꯃꯆꯥ ꯑꯗꯨꯗ ꯃꯍꯥꯛꯄꯨ ꯅꯨꯡꯁꯤꯗꯕ ꯃꯤꯑꯣꯏ ꯂꯩꯇꯦ꯫ ꯑꯗꯨꯒ ꯇꯣꯝꯕ ꯍꯥꯏꯔꯤꯕ ꯅꯨꯄꯥꯁꯦ ꯃꯍꯥꯛꯀꯤ ꯈꯨꯖꯤꯟ ꯊꯧꯔꯥꯡꯅ ꯈꯨꯂꯥꯛꯄ ꯁꯥꯖꯧꯒ ꯂꯧꯇꯨꯅꯔꯒ ꯃꯍꯥꯛꯄꯨ ꯂꯩꯈꯥ ꯇꯥꯍꯟꯕꯅꯤ꯫ ꯃꯈꯥ ꯇꯥꯕꯗꯤ ꯄꯥꯕꯨꯡꯅ ꯋꯥꯌꯦꯟꯕꯤꯔꯣ꯫" ꯃꯔꯥꯜꯅ ꯃꯄꯣꯠ ꯐꯥꯔꯕ ꯇꯣꯝꯕ ꯃꯌꯥꯝ ꯃꯃꯥꯡꯗ ꯂꯦꯞꯄ ꯉꯝꯗ꯭ꯔꯦ꯫ ꯁꯥꯖꯧꯁꯨ ꯃꯆꯤꯟ ꯃꯌꯥ ꯀ꯭ꯔꯛ ꯀ꯭ꯔꯛ ꯀꯪꯅꯗꯨꯅ ꯂꯦꯞꯄꯤ꯫ ꯁꯥꯎꯔꯕ ꯅꯤꯡꯊꯧꯅ ꯃꯕꯨꯛ ꯐꯠꯇ꯭ꯔꯕ ꯇꯣꯝꯕ ꯑꯃꯁꯨꯡ ꯁꯥꯖꯧꯕꯨ ꯀꯩꯁꯨꯝꯁꯪꯗ ꯊꯝꯈꯤꯅꯕ ꯌꯥꯊꯪ ꯇꯧꯔꯝꯃꯤ꯫ ꯑꯗꯨꯕꯨ ꯇꯣꯝꯕꯤꯅ ꯃꯈꯨꯠ ꯂꯣꯟꯅꯗꯨꯅ ꯃꯍꯥꯛꯀꯤ ꯃꯔꯨꯞ ꯇꯣꯝꯕ ꯑꯃꯁꯨꯡ ꯈꯨꯂꯥꯛꯄ ꯁꯥꯖꯧꯕꯨ ꯉꯥꯛꯄꯤꯅꯕ ꯍꯥꯏꯖꯔꯝꯃꯤ꯫ ꯑꯗꯨꯕꯨ ꯅꯤꯡꯊꯧꯅ ꯇꯥꯈꯤꯗ꯭ꯔꯦ꯫ ꯅꯤꯡꯊꯧꯅ ꯑꯔꯣꯏꯕ ꯑꯣꯏꯅ ꯍꯥꯏꯔꯝꯃꯤ, "ꯇꯣꯝꯕꯤ, ꯅꯤꯡꯊꯧ ꯑꯩꯅ ꯅꯍꯥꯛꯀꯤ ꯑꯆꯨꯝꯕꯕꯨ ꯅꯥꯊꯩꯗꯨꯅ ꯊꯝꯂꯨꯔꯦꯗꯣ꯫ ꯃꯁꯤꯒꯤꯗꯃꯛ ꯏꯁꯥꯃꯛ ꯏꯇꯣꯝꯇ ꯏꯀꯥꯏꯕ ꯐꯥꯎꯔꯦ꯫ ꯅꯪꯒꯨꯝꯕ ꯃꯤꯌꯥꯝꯕꯨ ꯅꯨꯡꯁꯤꯕ, ꯑꯆꯨꯝꯕ ꯆꯠꯄ ꯃꯤꯑꯣꯏ ꯑꯃ ꯀꯣꯅꯨꯡ ꯑꯁꯤꯗ ꯂꯩꯍꯟꯕ ꯃꯊꯧ ꯇꯥꯏ꯫ ꯅꯍꯥꯛꯅ ꯃꯈꯣꯏ ꯑꯅꯤꯕꯨꯁꯨ ꯊꯥꯗꯣꯛꯄꯤꯌꯨ ꯍꯥꯏꯖꯩ꯫ ꯇꯧꯕꯇꯕꯨ ꯃꯈꯣꯏꯒꯨꯝꯕ ꯐꯠꯇꯕ ꯃꯤꯑꯣꯏꯗꯤ ꯇꯝꯕ ꯉꯝꯗꯦ꯫ ꯆꯝꯖꯔꯕ ꯅꯍꯥꯛꯀꯤ ꯄꯨꯟꯁꯤꯕꯨꯁꯨ ꯇꯦꯝꯁꯤꯡꯅꯔꯛꯄ ꯌꯥꯏ꯫ ꯃꯗꯨꯅ ꯑꯩꯅ ꯅꯍꯥꯛꯀꯤ ꯋꯥꯐꯝꯗꯣ ꯌꯥꯗ꯭ꯔꯕꯅꯤ꯫ ꯍꯧꯖꯤꯛꯇꯤ ꯃꯔꯥꯜꯅ ꯃꯄꯣꯠ ꯐꯥꯔꯕ ꯁꯦꯅꯥꯄꯇꯤꯕꯨꯁꯨ ꯃꯐꯝ ꯂꯧꯊꯣꯛꯇꯨꯅ ꯀꯩꯁꯨꯝꯁꯪꯗ ꯊꯝꯈ꯭ꯔꯦ꯫ ꯅꯍꯥꯛꯅ ꯌꯥꯕꯤꯔꯕꯗꯤ ꯅꯍꯥꯛꯀꯤ ꯑꯆꯨꯝꯕꯅ ꯁꯦꯅꯥꯄꯇꯤ ꯑꯣꯏꯕꯤꯗꯨꯅ ꯁꯣꯠꯊꯔꯕ ꯑꯩꯒꯤ ꯏꯔꯝꯗꯝꯁꯦ ꯃꯁꯤꯕꯨ ꯑꯃꯨꯛꯇꯪ ꯂꯝꯖꯤꯡꯕꯤꯌꯨꯗꯣ꯫" ꯂꯩꯕꯥꯛ ꯃꯤꯌꯥꯝꯅ ꯈꯨꯕꯥꯛ ꯈꯨꯗꯨꯅ ꯂꯥꯎꯅꯔꯛꯈꯤ꯫ "ꯏꯅꯤꯡꯊꯧꯅ ꯌꯥꯏꯐꯔꯦ, ꯁꯦꯅꯥꯄꯇꯤ ꯇꯣꯝꯕꯤꯅ ꯌꯥꯏꯐꯔꯦ" ꯍꯥꯏꯔꯝꯃꯤ꯫ ꯑꯁꯨꯝ ꯇꯧꯅ ꯑꯆꯨꯝꯕ ꯆꯠꯄ ꯄꯨꯛꯆꯦꯜ ꯆꯥꯎꯕ ꯇꯣꯝꯕꯤ ꯀꯣꯅꯨꯡꯒꯤ ꯊꯧꯔꯝ ꯄꯨꯗꯨꯅ ꯗꯣꯂꯥꯏ ꯐꯩꯅ ꯇꯣꯡꯗꯨꯅ ꯅꯨꯡꯉꯥꯏ ꯌꯥꯏꯐꯅ ꯄꯥꯟꯈꯤꯔꯝꯃꯤ꯫